ꯅꯨꯡꯁꯤꯖꯕ ꯑꯩꯅ ꯍꯜꯂꯛꯄ ꯉꯥꯏꯗꯨꯅ ꯂꯩꯕꯤꯔꯤꯕ꯫ ꯉꯁꯤ ꯃꯄꯥꯁꯤꯡꯒꯤ ꯅꯨꯃꯤꯠꯅꯤ꯫ ꯏꯁꯣꯔꯅ ꯑꯩꯈꯣꯏꯗ ꯃꯄꯥꯁꯤꯡꯒꯤ ꯅꯨꯃꯤꯠ ꯑꯃ ꯄꯤꯕꯤꯕꯒꯤꯗꯃꯛ ꯋꯥꯡꯊꯣꯏꯔꯕ ꯏꯄꯥꯕꯨ ꯑꯍꯥꯟꯕꯗ ꯊꯥꯒꯠꯆꯔꯤ꯫ ꯑꯗꯨꯒ ꯊꯋꯥꯏꯗ ꯃꯄꯥ ꯑꯣꯏꯈ꯭ꯔꯕ ꯈꯨꯗꯤꯡꯃꯛꯄꯨꯁꯨ ꯑꯩꯅ ꯏꯁꯣꯔꯒꯤ ꯃꯤꯡꯗ ꯍꯦꯄꯤ ꯐꯥꯗꯔꯁ ꯗꯦ ꯍꯥꯏꯅ ꯋꯤꯁ ꯄꯤꯖꯔꯤ꯫ ꯉꯁꯤ ꯃꯄꯥꯁꯤꯡꯒꯤ ꯅꯨꯃꯤꯠ ꯑꯁꯤꯗ ꯑꯩꯅ ꯑꯐꯕ ꯋꯥꯄꯥꯎ ꯈꯖꯤꯛꯇꯪ ꯁꯤꯌꯔ ꯇꯧꯖꯕ ꯄꯥꯡꯕꯤꯅꯅꯕꯒꯤꯗꯃꯛ ꯏꯁꯣꯔꯗ ꯍꯥꯏꯖꯁꯤ꯫ ꯁꯔꯒꯗ ꯂꯩꯕ ꯏꯄꯥ ꯏꯁꯣꯔ, ꯅꯍꯥꯛꯅ ꯅꯨꯡꯁꯤꯕꯤꯗꯨꯅ ꯃꯄꯥꯁꯤꯡꯒꯤ ꯅꯨꯃꯤꯠ ꯑꯃ ꯑꯃꯨꯛ ꯑꯅꯧꯕ ꯆꯍꯤ, ꯑꯅꯧꯕ ꯐꯥꯗꯔꯁ ꯗꯦ ꯄꯤꯕꯤꯔꯦ꯫ ꯉꯝꯈꯩ ꯂꯩꯇꯅ ꯊꯥꯒꯠꯆꯔꯤ ꯏꯄꯥ꯫ ꯄꯥꯡꯕꯤꯌꯨ ꯅꯆꯥꯕꯨ ꯃꯄꯥꯁꯤꯡꯒꯤ ꯃꯔꯝꯗ, ꯁꯔꯒꯒꯤ ꯏꯄꯥꯒꯤ ꯅꯨꯡꯁꯤꯕꯒꯤ ꯃꯔꯝꯗ ꯑꯩꯈꯣꯏ ꯅꯧꯍꯧꯅꯅ ꯋꯥꯈꯜ ꯇꯧꯖꯕ ꯉꯝꯅꯅꯕ ꯊꯋꯥꯏ ꯑꯁꯦꯡꯕꯅ ꯑꯩꯕꯨ ꯁꯤꯖꯤꯟꯅꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯅꯤꯖꯔꯤ꯫ ꯑꯥꯃꯦꯟ꯫ ꯈꯣꯡꯁꯥꯟꯕ 20ꯒꯤ 12 ꯁꯤ ꯄꯥꯃꯤꯟꯅꯁꯤ꯫ Honor thy father and thy mother, that thy days may be long upon the land which the Lord thy God give thee. ꯅꯍꯥꯛꯀꯤ ꯏꯁꯣꯔ ꯖꯦꯍꯣꯚꯥꯅ ꯅꯉꯣꯟꯗ ꯄꯤꯕꯤꯔꯕ ꯂꯩꯕꯥꯛ ꯑꯗꯨꯗ ꯄꯨꯟꯁꯤ ꯅꯨꯡꯁꯥꯡꯅ ꯂꯩꯅꯅꯕ ꯅꯍꯥꯛꯀꯤ ꯅꯃꯥ ꯅꯄꯥꯕꯨ ꯏꯀꯥꯏ ꯈꯨꯝꯅꯧ꯫ ꯄꯥꯊꯣꯛꯇꯨꯅ ꯇꯥꯃꯤꯟꯅꯈ꯭ꯔꯕ ꯁꯥꯁꯇ꯭ꯔꯒꯤ ꯋꯥꯍꯩꯁꯤꯡ ꯇꯥꯖꯔꯤꯕ ꯑꯩꯈꯣꯏ ꯄꯨꯝꯅꯃꯛꯀꯤ ꯊꯛꯇ ꯏꯁꯣꯔꯅ ꯕꯣꯔ ꯄꯤꯕꯤꯕ ꯑꯣꯏꯁꯅꯨ꯫ ꯑꯥꯃꯦꯟ꯫ ꯉꯁꯤꯒꯤ ꯃꯄꯥꯒꯤ ꯅꯨꯃꯤꯠ ꯑꯁꯤꯗ ꯆꯍꯤ ꯈꯨꯗꯤꯡꯒꯤ ꯑꯩ ꯑꯁꯦ ꯑꯌꯨꯛꯇꯅ ꯆꯤꯡꯗ ꯄ꯭ꯔꯤꯆꯤꯡ ꯆꯠꯂꯤ꯫ ꯄꯨꯡ 11ꯒꯤ ꯁꯥꯔꯚꯤꯁ ꯅꯪꯅꯕ ꯑꯩꯈꯣꯏ ꯏꯁꯥꯒꯤ ꯆꯔꯆ ꯍꯧꯕꯝ ꯃꯔꯛ ꯏꯝꯐꯥꯜꯁꯤꯗ ꯑꯃꯨꯛ ꯑꯩ ꯄ꯭ꯔꯤꯆꯤꯡ ꯇꯧꯖꯩ꯫ ꯏꯚꯤꯅꯤꯡꯅ ꯑꯃꯨꯛ ꯁꯒꯣꯜꯕꯟ ꯇꯦꯔꯥꯗ ꯑꯩꯈꯣꯏ ꯐꯦꯂꯣꯁꯤꯞ ꯁꯦꯟꯇꯔꯗ ꯄ꯭ꯔꯤꯆꯤꯡ ꯇꯧꯖꯩ꯫ ꯃꯄꯥꯁꯤꯡꯒꯤ ꯅꯨꯡꯁꯤꯕ ꯋꯥꯔꯤ ꯀꯌꯥ ꯑꯃ ꯆꯍꯤ ꯂꯤꯁꯥꯡ ꯁꯤꯠꯅ ꯂꯤꯖꯈ꯭ꯔꯦ, ꯁꯟꯗꯣꯛꯆꯈ꯭ꯔꯦ꯫ ꯑꯗꯨꯕꯨ ꯉꯁꯤꯁꯨ ꯐꯥꯗꯔꯁ ꯗꯦ ꯇꯦꯜꯂꯞꯅ ꯑꯃꯨꯛ ꯑꯩ ꯁꯝ ꯑꯞ ꯇꯧꯖꯔꯒ ꯈꯖꯤꯛꯇꯪ ꯁꯤꯌꯔ ꯇꯧꯖꯒꯦ꯫ Power and money are fruits of life. Power, money, ꯄꯩꯁꯥ ꯍꯥꯏꯔꯤꯕꯁꯤꯡ ꯑꯁꯦ ꯐ꯭ꯔꯨꯠ ꯑꯣꯐ ꯂꯥꯏꯐ, ꯄꯨꯟꯁꯤꯒꯤ ꯃꯍꯩꯅꯤ, not fruit of the spirit. ꯁ꯭ꯄꯤꯔꯤꯠꯀꯤ ꯐ꯭ꯔꯨꯠꯅꯤ ꯍꯥꯏꯕ ꯅꯠꯇꯦꯀꯣ꯫ Power and money are fruits of life. ꯐ꯭ꯔꯨꯠꯁꯅꯤ, ꯄꯨꯟꯁꯤ ꯀꯧꯕ ꯎ ꯄꯥꯝꯕꯤ ꯑꯁꯤꯗ ꯄꯥꯜꯂꯛꯄꯅꯤ ꯃꯅꯤ, ꯄꯥꯋꯔ ꯍꯥꯏꯔꯤꯕꯁꯤꯡ ꯑꯁꯦ꯫ But family, friends, father, mother are root of life. ꯄꯨꯟꯁꯤ ꯀꯧꯕ ꯄꯥꯝꯕꯤ ꯑꯁꯤꯗ ꯏꯃꯥ ꯏꯄꯥꯅ ꯔꯨꯠꯅꯤ, ꯔꯨꯠ, ꯄꯥꯝꯕꯤꯒꯤ root. We can manage without fruits. ꯃꯍꯩ ꯄꯥꯟꯗ꯭ꯔꯕ ꯎꯄꯥꯜ ꯑꯗꯨ ꯑꯩꯈꯣꯏ ꯃꯦꯅꯦꯖ ꯇꯧꯕ ꯉꯝꯃꯤ, ꯁꯤꯔꯣꯏ ꯄꯥꯝꯕꯤꯗꯣ꯫ But can never stand without root. ꯃꯄꯥ ꯃꯃꯥ ꯔꯨꯠ, ꯌꯣꯛꯄꯤ ꯊꯥꯛꯄꯤꯅꯕ ꯌꯥꯎꯗ꯭ꯔꯕ ꯃꯔꯨ ꯑꯗꯨ ꯐꯨꯛꯇꯠꯄꯤꯈ꯭ꯔꯕꯗꯤ ꯄꯥꯝꯕꯤ ꯂꯦꯞꯄ ꯉꯝꯗꯦ, ꯑꯉꯥꯡꯁꯤꯡꯒꯤ ꯄꯨꯟꯁꯤ ꯑꯁꯤ ꯃꯥꯡꯏ꯫ ꯏꯁꯣꯔꯅ ꯑꯁꯨꯛꯀꯤ ꯃꯇꯤꯛ ꯅꯨꯡꯁꯤꯕꯤꯗꯨꯅ ꯐꯥꯗꯔꯁ ꯗꯦ ꯍꯥꯏꯕꯁꯦ ꯑꯩꯈꯣꯏꯗ ꯄꯤꯕꯤꯔꯤꯕꯅꯤ꯫ ꯌꯥꯝꯅ ꯂꯥꯏꯔꯕ ꯑꯋꯥꯕ ꯏꯃꯨꯡ ꯑꯃꯗꯒꯤ ꯐꯥꯗꯔꯁ ꯗꯦꯒꯤ ꯋꯥꯔꯤ ꯑꯁꯤ ꯀꯅꯥꯗꯥꯗꯒꯤ ꯍꯧꯔꯛꯈꯤ꯫ ꯗꯤꯇꯦꯜꯁꯇꯤ ꯍꯥꯏꯖꯔꯣꯏ, ꯄꯔꯦꯡ ꯃꯔꯤ ꯃꯉꯥꯗꯪ ꯄꯟꯖꯒꯦ꯫ ꯃꯁꯤ ꯀꯅꯥꯗꯥꯗ ꯃꯄꯥ ꯃꯄꯨꯕꯨ ꯅꯤꯡꯁꯤꯡꯕꯒꯤ ꯅꯨꯃꯤꯠꯅꯤ꯫ ꯅꯨꯃꯤꯠ ꯑꯁꯤꯗ ꯃꯈꯣꯏꯅ ꯀꯥꯔꯗ ꯄ꯭ꯔꯖꯦꯟꯇꯦꯁꯟ ꯄꯤꯅꯩ, ꯅꯨꯡꯁꯤꯕ ꯐꯣꯡꯗꯣꯛꯅꯩ꯫ ꯋꯤꯂꯤꯌꯝ ꯖꯦꯛ ꯁ꯭ꯃꯥꯔꯠꯀꯤ ꯅꯨꯄꯤ ꯇꯔꯨꯛꯁꯨꯕ ꯑꯉꯥꯡ ꯎꯅꯕꯗ ꯁꯤꯈꯤ꯫ ꯅꯨꯄꯤ ꯁꯤꯈ꯭ꯔꯕ ꯃꯇꯨꯡꯗ ꯖꯦꯛ ꯁ꯭ꯃꯥꯔꯠꯅ ꯋꯥꯁꯤꯡꯇꯟꯒꯤ ꯚꯤꯂꯦꯖꯗ ꯃꯥꯒꯤ ꯃꯆꯥ ꯇꯔꯨꯛ ꯑꯗꯨ ꯌꯥꯝꯅ ꯋꯥꯅ ꯃꯥꯅ ꯌꯣꯛꯆꯈꯤ꯫ ꯃꯥꯒꯤ ꯃꯆꯥꯅꯨꯄꯤ ꯁꯅꯣꯔꯥ ꯗꯣꯠꯁꯅ ꯃꯄꯥꯅ ꯋꯥꯅ ꯃꯈꯣꯏꯕꯨ ꯌꯣꯛꯂꯛꯄꯗꯨ ꯅꯤꯡꯁꯤꯡꯈꯤ꯫ ꯃꯄꯥ ꯂꯩꯈꯤꯗ꯭ꯔꯕ ꯃꯇꯨꯡꯗ ꯁꯅꯣꯔꯥ ꯗꯣꯠꯁꯅ ꯃꯤꯁꯤꯡꯗ ꯐꯥꯗꯔꯁ ꯗꯦ ꯄꯥꯡꯊꯣꯛꯅꯅꯕ ꯍꯟꯅ ꯍꯟꯅ ꯇꯛꯁꯤꯟꯈꯤ꯫ ꯃꯥꯒꯤ ꯇꯛꯁꯤꯟꯖꯕꯒꯤ ꯃꯍꯩ ꯑꯣꯏꯅ 1910ꯗ ꯁ꯭ꯄꯣꯀꯦꯟ ꯋꯥꯁꯇ third Sunday of June 1910 ꯑꯁꯤꯗ ꯐꯥꯗꯔꯁ ꯗꯦ ꯑꯁꯤ ꯄꯥꯡꯊꯣꯛꯄ ꯍꯧꯈꯤ꯫ ꯑꯃꯦꯔꯤꯀꯥꯗꯗꯤ, USAꯗꯗꯤ 1972ꯗ ꯒꯚꯔꯟꯃꯦꯟꯠꯅ ꯍꯣꯂꯤꯗꯦ ꯗꯤꯀ꯭ꯂꯦꯌꯔ ꯇꯧꯕꯤꯔꯦ ꯍꯥꯏꯔꯒ third Sunday of June is the Father's Day ꯍꯥꯏꯗꯨꯅ ꯑꯣꯕꯖꯥꯔꯚ ꯇꯧꯕ ꯍꯧꯈꯤ꯫ ꯅꯨꯃꯤꯠ ꯑꯁꯤꯗ ꯃꯈꯣꯏ ꯈꯨꯡꯒꯪꯗ, ꯁꯍꯔꯗ, ꯂꯩꯔꯤꯕ ꯑꯦꯔꯤꯌꯥꯗꯨꯗ, ꯁꯤꯇꯤꯗ, ꯇꯥꯎꯟꯗ ꯃꯈꯣꯏꯅ ꯏꯀꯥꯏ ꯈꯨꯝꯅꯕ ꯃꯄꯥꯁꯤꯡꯗ ꯇꯣꯀꯟ ꯄꯤꯕꯤꯕꯒ ꯂꯣꯏꯅꯅ ꯃꯌꯥꯝ ꯑꯗꯨꯒꯤ ꯃꯔꯛꯇꯒꯤ ꯇꯥꯏꯇꯜꯗꯣ Fathers of the Year, Father of the Year ꯍꯥꯏꯕꯁꯦ ꯃꯄꯥꯁꯤꯡꯒꯤ ꯃꯅꯨꯡꯗꯒꯤ ꯑꯃ ꯈꯟꯗꯣꯛꯂꯒ ꯑꯁꯨꯃꯥꯏꯅ ꯏꯀꯥꯏ ꯈꯨꯝꯅꯕ ꯎꯠꯅꯩ꯫ ꯑꯩꯈꯣꯏꯅꯁꯨ ꯊꯃꯣꯏ ꯁꯦꯡꯅ ꯃꯄꯥꯁꯤꯡꯕꯨ ꯏꯀꯥꯏ ꯈꯨꯝꯅꯕ ꯑꯁꯦ ꯉꯁꯤꯗꯤ ꯄ꯭ꯔꯤꯊꯤꯕꯤ ꯁꯤꯟ ꯊꯨꯡꯅ ꯄꯥꯡꯊꯣꯛꯅꯔꯦ꯫ ꯕꯥꯏꯕꯜ ꯑꯁꯤꯗ ꯑꯩꯈꯣꯏꯅ ꯌꯦꯡꯕ ꯀꯥꯟꯗ ꯏꯁꯣꯔꯅ ꯏꯍꯥꯟ ꯍꯥꯟꯅ ꯀ꯭ꯔꯤꯌꯦꯁꯟ, ꯂꯩꯁꯦꯝꯕ ꯍꯥꯏꯕꯁꯤꯅ ꯍꯧꯏ꯫ ꯃꯥꯂꯦꯝ ꯁꯦꯝꯕ ꯖꯦꯅꯦꯁꯤꯁ ꯑꯁꯤꯗꯒꯤ ꯑꯩꯈꯣꯏꯅ ꯄꯥꯕ ꯍꯧꯏ꯫ ꯕꯥꯏꯕꯜꯒꯤ ꯑꯍꯧꯕ ꯂꯥꯏꯔꯤꯛꯁꯨ ꯖꯦꯅꯦꯁꯤꯁꯅ ꯑꯣꯏ꯫ ꯑꯗꯨꯕꯨ ꯏꯁꯣꯔꯒꯤ ꯀ꯭ꯔꯤꯌꯦꯁꯟ, ꯍꯣꯜ ꯌꯨꯅꯤꯚꯔꯁ ꯁꯦꯝꯕꯗꯒꯤ ꯍꯧꯈꯤꯕ ꯑꯣꯏꯔꯁꯨ, ꯃꯗꯨꯕꯨ ꯕꯥꯏꯕꯜꯒꯤ ꯑꯣꯏꯅꯗꯤ ꯍꯣꯂꯤ ꯁ꯭ꯄꯤꯔꯤꯠꯅ ꯏꯕꯤꯕ ꯃꯇꯝꯗꯗꯤ ꯀ꯭ꯔꯤꯌꯦꯁꯟ ꯑꯁꯤꯅ ꯑꯍꯥꯟꯕ ꯑꯣꯏꯅ ꯏꯅꯅꯕ ꯏꯁꯣꯔꯅ ꯃꯤꯑꯣꯏꯕꯗ ꯏꯟꯁꯤꯟꯈꯤꯗꯦ꯫ ꯀ꯭ꯔꯤꯌꯦꯁꯟ, ꯂꯩꯁꯦꯝꯕ ꯍꯥꯏꯕꯁꯤ ꯑꯁꯤꯗꯒꯤ ꯍꯦꯟꯅ ꯃꯔꯨ ꯑꯣꯏꯕ ꯑꯗꯨ ꯍꯥꯟꯅ ꯏꯌꯨ, ꯂꯩꯁꯦꯝꯕꯁꯤꯅ, ꯖꯦꯅꯦꯁꯤꯁꯅ ꯀꯣꯟꯅ ꯏꯌꯨ ꯍꯥꯏꯗꯨꯅ ꯏꯁꯣꯔꯅ ꯏꯟꯁꯤꯟꯕꯤꯕ ꯃꯔꯝꯅ ꯂꯩꯁꯦꯝꯕ, ꯀ꯭ꯔꯤꯌꯦꯁꯟ, ꯖꯦꯅꯦꯁꯤꯁꯀꯤ ꯃꯃꯥꯡꯗ ꯏꯁꯣꯔꯅ ꯃꯔꯨ ꯑꯣꯏꯅ ꯄꯥꯝꯖꯅ ꯏꯍꯟꯅꯤꯡꯕ ꯑꯗꯨꯗꯤ ꯑꯦ ꯕ꯭ꯂꯦꯝꯂꯦꯁ ꯃꯦꯟ꯫ ꯖꯦꯅꯦꯁꯤꯁꯇꯒꯤ ꯍꯦꯟꯅ ꯃꯔꯨ ꯑꯣꯏꯕ ꯑꯗꯨꯗꯤ ꯕ꯭ꯂꯦꯝꯂꯦꯁ ꯃꯦꯟ ꯑꯁꯤꯅꯤ꯫ ꯖꯦꯅꯦꯁꯤꯁꯇꯒꯤ ꯍꯦꯟꯅ ꯃꯔꯨ ꯑꯣꯏꯔꯤꯕꯗꯨ ꯏꯁꯣꯔꯅ ꯍꯥꯟꯅ ꯏꯍꯟꯅꯤꯡꯉꯤꯕꯁꯦ ꯑꯞꯔꯥꯏꯠ ꯍꯥꯔꯠ, ꯊꯃꯣꯏ ꯁꯦꯡꯕ ꯑꯗꯨꯅꯤ꯫ ꯖꯦꯅꯦꯁꯤꯁꯀꯤ ꯃꯃꯥꯡꯗ ꯏꯁꯣꯔꯅ ꯃꯔꯨ ꯑꯣꯏꯔꯤꯕ ꯑꯗꯨꯗꯤ ꯖꯦꯅꯦꯁꯤꯁ ꯂꯩꯁꯦꯝꯕꯗꯨ ꯅꯠꯇꯦ, ꯐꯤꯌꯔ ꯒꯣꯗ, ꯏꯁꯣꯔ ꯀꯤꯕ ꯃꯤ ꯑꯗꯨꯅꯤ꯫ ꯖꯦꯅꯦꯁꯤꯁꯀꯤ ꯃꯃꯥꯡꯗ ꯏꯁꯣꯔꯅ ꯄꯥꯝꯖꯔꯤꯕ, ꯏꯁꯣꯔꯅ ꯏꯍꯟꯅꯤꯡꯕ, ꯃꯤꯑꯣꯏꯕꯗ ꯍꯥꯟꯅ ꯇꯥꯛꯅꯤꯡꯕ ꯑꯗꯨꯗꯤ ꯗꯤꯄꯥꯔꯠ ꯐ꯭ꯔꯣꯝ ꯏꯚꯤꯜ, ꯐꯠꯇꯕꯗꯒꯤ ꯊꯩꯗꯣꯛꯄ ꯉꯝꯕ ꯍꯥꯏꯔꯤꯕꯁꯤꯡ ꯑꯁꯤꯅꯤ ꯍꯥꯟꯅ ꯏꯍꯟꯅꯤꯡꯉꯤꯕꯁꯦ꯫ ꯍꯥꯏꯔꯤꯕ ꯀ꯭ꯋꯥꯂꯤꯇꯤꯁꯤꯡ ꯑꯁꯦ ꯀꯅꯥꯗ ꯂꯩ? ꯍꯥꯏꯔꯤꯕ ꯀ꯭ꯋꯥꯂꯤꯇꯤꯁꯤꯡ ꯑꯁꯦ ꯃꯥꯒꯤ ꯌꯥꯝꯅ ꯅꯨꯡꯁꯤꯕ ꯃꯅꯥꯏ ꯖꯣꯕꯇ ꯂꯩ꯫ ꯃꯤ ꯑꯃꯒꯤ ꯂꯝꯆꯠ ꯁꯥꯖꯠ ꯍꯧꯕꯗꯒꯤ ꯂꯣꯏꯕ ꯐꯥꯎꯕꯗ ꯀꯝꯄ꯭ꯂꯤꯠ ꯌꯥꯎꯕ ꯁꯤꯡꯒꯜ ꯚꯔꯁ ꯑꯃꯇꯪ ꯍꯥꯏꯌꯨ ꯍꯥꯏꯔꯕꯗꯤ ꯖꯣꯕ ꯆꯦꯞꯇꯔ 1 ꯚꯔꯁ 1 ꯑꯁꯤꯅꯤ꯫ ꯎꯁ ꯂꯩꯕꯥꯛꯇ ꯖꯣꯕ ꯀꯧꯕ ꯅꯤꯄꯥ ꯑꯃ ꯂꯩꯔꯝꯃꯤ꯫ ꯅꯤꯄꯥ ꯑꯗꯨ ꯑꯃꯛꯄ ꯂꯩꯇꯕ, ꯕ꯭ꯂꯦꯝꯂꯦꯁ, ꯄꯨꯛꯆꯦꯜ ꯇꯤꯡꯕ, ꯑꯞꯔꯥꯏꯠ, ꯏꯁꯣꯔ ꯀꯤꯕ, ꯐꯤꯌꯔ ꯒꯣꯗ, ꯑꯃꯁꯨꯡ ꯐꯠꯇꯕꯗꯒꯤ ꯂꯩꯊꯣꯛꯄ ꯃꯤꯅꯤ꯫ There was a man in the land of Uz whose name was Job, and that man was perfect and upright, and one that feared God and eschewed evil, depart from evil. Single verse ꯑꯁꯤꯃꯗ ꯏꯁꯣꯔꯅ ꯄꯥꯝꯕ ꯂꯝꯆꯠ ꯄꯨꯝꯅꯃꯛ ꯂꯣꯏꯅ ꯁꯨꯅ ꯌꯥꯎꯏ꯫ ꯑꯗꯨꯒꯨꯝꯕ ꯅꯨꯄꯥꯗꯣ ꯖꯣꯕꯅꯤ꯫ ꯂꯩꯁꯦꯝꯕꯒꯤ ꯃꯃꯥꯡꯗ ꯖꯣꯕ ꯍꯥꯏꯕ ꯂꯥꯏꯔꯤꯛ ꯑꯁꯤꯅ ꯌꯥꯝꯅ ꯍꯥꯟꯅ ꯏ ꯍꯥꯏꯕꯁꯦ ꯁ꯭ꯀꯣꯂꯥꯔꯁꯤꯡꯅ ꯇꯥꯛꯄꯤ꯫ ꯃꯔꯝꯗꯤ ꯀ꯭ꯔꯤꯌꯦꯁꯟꯗꯒꯤ ꯍꯦꯟꯅ ꯃꯔꯨ ꯑꯣꯏꯔꯤꯕꯗꯣ ꯃꯤ ꯍꯥꯏꯕꯁꯤꯅꯤ꯫ ꯃꯥꯂꯦꯝ ꯄ꯭ꯔꯤꯊꯤꯕꯤ ꯑꯁꯤ ꯅꯠꯇꯦ ꯏꯁꯣꯔꯅ ꯉꯁꯤ ꯅꯤꯗ ꯑꯣꯏꯔꯤꯕꯁꯦ, ꯃꯔꯨ ꯑꯣꯏꯔꯤꯕꯁꯦ꯫ ꯃꯥꯒꯤ ꯊꯋꯥꯏ ꯀꯥꯝꯁꯤꯟ ꯅꯨꯡꯁꯥ ꯁꯣꯔ ꯀꯥꯝꯕꯤꯈ꯭ꯔꯕ ꯃꯤꯑꯣꯏꯕ ꯑꯩꯈꯣꯏ ꯑꯁꯤꯅꯤ꯫ ꯑꯁꯨꯛ ꯃꯄꯨꯡ ꯐꯥꯕ ꯃꯄꯥ ꯖꯣꯕ, ꯏꯁꯣꯔꯅ ꯀꯌꯥꯗ ꯅꯨꯡꯁꯤꯕꯤꯈ꯭ꯔꯕ ꯖꯣꯕꯅꯣ꯫ ꯙꯔꯃ ꯆꯦꯟꯕ ꯖꯣꯕ ꯑꯋꯥ ꯑꯅꯥ ꯅꯪꯈꯤ, ꯑꯗꯨꯕꯨ ꯁꯔꯨꯛ ꯑꯅꯤ, ꯗꯕꯜ ꯄꯣꯔꯁꯟ, ꯏꯁꯣꯔꯅ ꯃꯜꯇꯤꯄ꯭ꯂꯥꯏ ꯇꯧꯕꯤꯈꯤ꯫ ꯑꯦ ꯒꯨꯗ ꯐꯥꯗꯔ, ꯑꯐꯕ ꯃꯄꯥ ꯍꯥꯏꯕꯁꯦ ꯃꯆꯥꯕꯨ ꯑꯣꯐꯤꯁꯥꯔ ꯑꯣꯏꯍꯟꯕ ꯑꯗꯨꯔꯥ? ꯃꯆꯥꯕꯨ ꯊꯥꯛ ꯋꯥꯡꯅ ꯄꯥꯝꯖꯕ ꯐꯤꯔꯣꯜ ꯊꯣꯟꯕꯤꯔꯦ ꯍꯥꯏꯔꯒ, ꯇꯣꯡꯅꯤꯡꯕ ꯀꯥꯔ ꯇꯣꯡꯍꯟꯕꯤꯔꯦ ꯍꯥꯏꯔꯒ, ꯑꯄꯥꯝꯕ ꯄꯩꯁꯥ ꯄꯤꯕꯤꯔꯦ ꯍꯥꯏꯔꯒ ꯌꯣꯛ ꯊꯥꯛꯄ ꯉꯝꯕ ꯑꯗꯨꯔꯥ ꯒꯨꯗ ꯐꯥꯗꯔ ꯍꯥꯏꯔꯤꯕꯁꯦ? ꯅꯠꯇꯦ꯫ ꯃꯆꯥꯕꯨ IAS ꯑꯣꯏꯍꯟꯕ ꯉꯝꯕꯗꯨꯁꯨ ꯅꯠꯇꯦ꯫ ꯃꯆꯥꯕꯨ ꯕꯣꯔꯟ ꯑꯒꯦꯟ, ꯏꯁꯣꯔꯗ ꯑꯅꯧꯕ ꯃꯄꯣꯛ ꯄꯤꯕꯤꯗꯨꯅ ꯅꯣꯔꯣꯛꯇꯒꯤ ꯁ꯭ꯋꯔꯒꯒꯤ ꯉꯥꯜꯂꯕ, ꯂꯣꯏꯕ ꯅꯥꯏꯗꯅ ꯆꯥꯛꯄꯗꯒꯤ ꯂꯣꯝꯕ ꯅꯥꯏꯗꯅ ꯏꯪꯊꯕ ꯄꯤꯔꯥꯡ ꯁꯤꯟꯊꯗ꯭ꯔꯕ ꯂꯝꯗꯝ ꯑꯗꯨꯗ ꯈꯨꯖꯦꯡ ꯄꯥꯂꯣꯏꯅꯕꯤꯗꯨꯅ ꯍꯤꯡꯕꯒꯤ ꯂꯥꯏꯔꯤꯛꯇ ꯃꯆꯥꯒꯤ ꯃꯃꯤꯡ ꯏꯁꯤꯟꯕꯤꯕ ꯉꯝꯕ ꯃꯄꯥ ꯑꯗꯨꯅꯤ ꯏꯀꯥꯏ ꯈꯨꯝꯅꯒꯗꯧꯔꯤꯕꯁꯦ꯫ ꯋꯥꯔꯜꯗꯂꯤ ꯒ꯭ꯔꯦꯠ ꯑꯦꯟ ꯕꯤꯒ꯫ ꯇꯥꯏꯕꯪꯗ ꯃꯥꯗꯤ ꯇꯣꯂꯣꯞ ꯆꯥꯎꯕ ꯃꯄꯥꯅꯤꯍꯦ, ꯑꯁ, ꯇꯥꯏꯕꯪꯗ ꯃꯥꯗꯤ ꯑꯆꯧꯕ ꯑꯣꯐꯤꯁꯥꯔ ꯑꯣꯏꯔꯤꯕ ꯃꯄꯥꯅꯤ, ꯃꯣꯏ ꯃꯆꯥꯁꯤꯡꯗꯤ ꯀꯥꯏꯅ꯫ ꯑꯗꯨꯒꯨꯝꯕ ꯃꯄꯥ ꯍꯥꯏꯕꯁꯦ ꯈ꯭ꯔꯤꯁꯇꯦꯟꯗꯝ, ꯏꯁꯣꯔꯒꯤ ꯂꯩꯕꯥꯛ, ꯈ꯭ꯔꯤꯁꯇꯦꯟꯁꯤꯡꯒꯤ ꯂꯩꯕꯥꯛꯇ, ꯑꯗꯨꯒꯨꯝꯕ ꯁꯪꯁꯥꯔ ꯑꯗꯨꯗ ꯈ꯭ꯔꯤꯁꯇꯦꯟꯗꯝꯗ ꯄꯨꯁꯜꯂꯛꯄ ꯀꯥꯟꯗꯗꯤ worldly great father, worldly big father ꯍꯥꯏꯕꯁꯦ ꯏꯁꯣꯔꯒꯤ ꯃꯤꯠꯌꯦꯡꯗꯗꯤ ꯑꯦꯕꯣꯃꯤꯅꯦꯕꯜ, ꯑꯦꯕꯣꯃꯤꯅꯦꯕꯜ, ꯇꯨꯀꯠꯆꯕꯒꯤ ꯃꯁꯛ ꯑꯣꯏꯔꯕ ꯃꯄꯥꯅꯤ ꯑꯗꯣ꯫ ꯈ꯭ꯔꯤꯁꯇꯥꯟ ꯂꯩꯕꯥꯛꯇ ꯑꯆꯧꯕ ꯂꯩꯇꯦ꯫ ꯑꯆꯧꯕ ꯍꯥꯏꯕꯁꯤꯗꯤ ꯆꯥꯛꯅꯤꯕ ꯑꯣꯏꯔꯕꯁꯨ ꯈ꯭ꯋꯥꯏꯗꯒꯤ ꯍꯦꯟꯅ ꯑꯞꯔꯥꯏꯠ ꯍꯥꯔꯠ ꯑꯣꯏꯕ, ꯕ꯭ꯂꯦꯝꯂꯦꯁ ꯑꯣꯏꯕ, ꯐꯤꯌꯔ ꯒꯣꯗ, ꯏꯁꯣꯔ ꯀꯤꯕ, ꯑꯦꯟ ꯗꯤꯄꯥꯔꯠ ꯐ꯭ꯔꯣꯝ ꯏꯚꯤꯜ, ꯐꯠꯇꯕꯗꯒꯤ ꯊꯩꯗꯣꯛꯄ, ꯑꯗꯨꯒ ꯃꯆꯥꯕꯨ ꯈꯨꯖꯦꯡ ꯄꯥꯏꯗꯨꯅ ꯍꯤꯡꯕꯒꯤ ꯂꯥꯏꯔꯤꯛ ꯐꯥꯎ ꯆꯤꯡꯕꯤꯔꯒ ꯃꯃꯤꯡ ꯏꯁꯤꯟꯕ ꯉꯝꯕ ꯑꯗꯨꯒꯨꯝꯕ ꯃꯄꯥꯗꯣ ꯐꯥꯗꯔꯁ ꯗꯦ ꯅꯨꯃꯤꯠ ꯑꯁꯤꯗ ꯏꯁꯣꯔꯅ ꯊꯤꯔꯤ꯫ ꯐꯥꯗꯔ ꯍꯥꯏꯕꯁꯦ, ꯅꯨꯡꯁꯤꯔꯕ ꯊꯋꯥꯏꯒꯤ ꯏꯆꯤꯜ ꯏꯅꯥꯎꯁꯤꯡ, ꯏꯃꯥ ꯏꯄꯥ ꯂꯩꯔꯤꯕ ꯈꯨꯗꯤꯡꯃꯛꯇ ꯑꯩꯅ ꯍꯥꯏꯖꯔꯤ, ꯃꯄꯥ ꯍꯥꯏꯕꯁꯤ ꯏꯀꯥꯏ ꯈꯨꯝꯅꯧ꯫ ꯉꯁꯤ ꯃꯄꯥꯁꯤꯡꯒꯤ ꯅꯨꯃꯤꯠ ꯑꯁꯤꯗ ꯏꯁꯣꯔꯒꯤ ꯍꯦꯛ ꯉꯝꯊꯪ ꯑꯣꯏꯔꯤꯕ ꯑꯩꯈꯣꯏ ꯑꯩꯈꯣꯏꯒꯤ ꯏꯄꯥꯕꯨ, ꯅꯍꯥꯛꯀꯤ ꯅꯄꯥꯕꯨ ꯏꯀꯥꯏ ꯈꯨꯝꯅꯕꯤꯌꯨ꯫ ꯃꯍꯥꯛ ꯑꯃ ꯂꯩꯕꯒꯤ ꯉꯁꯤ ꯑꯩꯈꯣꯏꯅ ꯅꯨꯡꯉꯥꯏꯔꯤꯕꯅꯤ꯫ ꯏꯄꯥ ꯑꯃ ꯂꯩꯕ ꯍꯥꯏꯕꯁꯦ ꯃꯥ ꯅꯥꯔꯝꯕ ꯌꯥꯏ, ꯄꯩꯁꯥ ꯊꯣꯛꯑꯝꯗꯕ ꯌꯥꯏ, ꯑꯗꯨꯕꯨ ꯏꯄꯥ ꯑꯃ ꯎꯔꯤꯕ ꯃꯈꯩ ꯅꯪꯒꯤ ꯁꯪꯁꯥꯔꯗ ꯅꯨꯃꯤꯠ ꯊꯣꯛꯂꯤꯕꯅꯤ꯫ ꯏꯄꯥ ꯂꯩꯈꯤꯗꯕ ꯃꯤꯀꯨꯞꯇꯗꯤ ꯅꯪꯒꯤ ꯇꯥꯏꯇꯜ ꯆꯦꯟꯖ ꯇꯧꯒꯅꯤ, ꯏꯃꯥꯒꯤ ꯇꯥꯏꯇꯜ ꯆꯦꯟꯖ ꯇꯧꯒꯅꯤ, ꯇꯥꯏꯇꯜ ꯂꯣꯏꯅ ꯃꯥꯡꯈꯤꯒꯅꯤ꯫ ꯐꯥꯗꯔ ꯍꯦꯛ ꯂꯩꯈꯤꯗꯕ ꯃꯤꯀꯨꯞꯇ ꯏꯃꯥꯒꯤ ꯃꯤꯡꯅ ꯂꯨꯈ꯭ꯔꯥꯕꯤ ꯀꯧꯒꯗꯧꯔꯤꯕꯅꯤ꯫ ꯑꯩꯈꯣꯏꯅ ꯂꯨꯈ꯭ꯔꯥꯕꯤ ꯃꯆꯥ ꯍꯥꯏꯕ ꯇꯥꯏꯇꯜ ꯑꯗꯨ ꯐꯪꯒꯗꯧꯔꯤꯕꯅꯤ꯫ ꯐꯕ ꯑꯣꯔ ꯐꯠꯇꯕ ꯇꯣꯛꯂꯁꯤ, ꯃꯄꯥ ꯍꯦꯛ ꯋꯥꯠꯄ, ꯃꯄꯥ ꯍꯦꯛ ꯂꯩꯇꯕꯗ ꯅꯨꯃꯤꯠ ꯑꯃꯨꯛ ꯍꯟꯅ ꯊꯣꯛꯈꯤꯗ꯭ꯔꯕ ꯅꯨꯃꯤꯗꯥꯡ, ꯊꯥ ꯈꯛꯇꯃꯛ ꯉꯥꯟꯕ ꯅꯨꯃꯤꯗꯥꯡꯒꯤ ꯄꯨꯟꯁꯤ ꯑꯗꯨ ꯑꯣꯏꯍꯧꯒꯗꯧꯔꯤꯕꯅꯤ꯫ ꯅꯨꯃꯤꯠ ꯊꯣꯛꯇꯅ ꯊꯥ ꯁꯨꯝ ꯉꯥꯟꯗꯨꯅ ꯂꯩꯔꯒ ꯀꯌꯥꯝ ꯀꯨꯏꯅꯅꯣ ꯄꯨꯟꯁꯤ ꯑꯁꯤꯗ ꯑꯩꯈꯣꯏꯅ ꯅꯨꯡꯉꯥꯏꯒꯗꯧꯔꯤꯕ? ꯃꯗꯨꯒ ꯆꯞ ꯃꯥꯟꯅꯒꯗꯧꯔꯤꯕꯅꯤ ꯏꯄꯥ ꯃꯥꯡꯈꯤꯕ ꯃꯇꯝꯗ꯫ ꯃꯇꯝ ꯑꯗꯨꯗ "I am so late, ꯑꯩ ꯌꯥꯝ ꯊꯦꯡꯈ꯭ꯔꯦ, ꯑꯩꯁꯦ ꯄꯪꯉꯤꯗ" ꯍꯥꯏꯕ ꯋꯥꯍꯩ ꯑꯁꯤꯅ ꯍꯦꯛ ꯍꯤꯡꯂꯤꯕ ꯃꯈꯩ ꯑꯗꯨꯝ ꯇꯥꯛꯁꯤ ꯁꯣꯟꯗꯨꯅ ꯂꯩꯒꯗꯧꯔꯤꯕꯅꯤ꯫ ꯑꯁꯤ ꯅꯠꯇꯅ ꯃꯆꯥꯁꯤꯡꯒꯤ ꯋꯥꯍꯩ ꯑꯇꯩ ꯂꯩꯔꯣꯏ꯫ ꯍꯧꯖꯤꯛꯁꯦ ꯅꯨꯡꯁꯤꯅꯕꯒꯤ ꯃꯇꯝꯅꯤ, ꯅꯨꯡꯁꯤꯔꯕ ꯏꯆꯤꯜ ꯏꯅꯥꯎꯁꯤꯡ꯫ ꯏꯄꯥꯕꯨ ꯅꯨꯡꯁꯤꯕ, ꯏꯃꯥꯕꯨ ꯅꯨꯡꯁꯤꯕꯒꯤ ꯃꯇꯝꯗꯣ ꯍꯧꯖꯤꯛ ꯑꯁꯤꯅꯤ꯫ ꯍꯁꯕꯦꯟꯕꯨ ꯔꯦꯁꯄꯦꯛ ꯂꯩꯇꯕ, ꯅꯨꯃꯤꯠ ꯈꯨꯗꯤꯡꯒꯤ ꯍꯤꯡꯃꯤꯟꯅꯔꯤ ꯍꯥꯏꯗꯨꯅ ꯌꯥꯝꯅ ꯏꯁꯣꯔꯅ ꯑꯩꯒꯤ ꯃꯀꯣꯛ ꯑꯣꯏꯅ ꯊꯝꯕꯤꯔꯤꯕꯅꯤ ꯀꯥꯎꯈ꯭ꯔꯕ ꯅꯨꯄꯤ, ꯉꯥꯡꯅꯤꯡꯕ ꯉꯥꯡꯕ ꯉꯝꯕ, ꯆꯩꯅꯤꯡꯕ ꯆꯩꯕ ꯉꯝꯕ ꯑꯗꯨꯒꯨꯝꯕ ꯅꯨꯄꯤ ꯑꯗꯣ, ꯃꯄꯨꯔꯣꯏꯕꯕꯨ ꯏꯀꯥꯏ ꯈꯨꯝꯅꯕ ꯉꯝꯗ꯭ꯔꯕ ꯅꯨꯄꯤ ꯑꯗꯣ, ꯃꯥꯒꯤ ꯄꯨꯟꯁꯤ ꯑꯗꯨꯗ ꯖꯤꯁꯨ ꯈ꯭ꯔꯤꯁꯇ ꯂꯩꯇ꯭ꯔꯦ ꯍꯥꯏꯕꯁꯤ ꯎꯠꯊꯣꯛꯂꯤꯕꯅꯤ꯫ ꯃꯄꯥꯕꯨ ꯀꯔꯤꯁꯨ ꯂꯨꯅ ꯈꯟꯗꯕ ꯉꯝꯕ ꯑꯗꯨꯒꯨꯝꯕ ꯑꯉꯥꯡꯁꯤꯡ ꯑꯗꯣ, ꯁꯨꯞꯅꯒꯤ ꯃꯥꯒꯤ ꯄꯨꯟꯁꯤꯗ ꯖꯤꯁꯨ ꯈ꯭ꯔꯤꯁꯇ ꯍꯥꯏꯕꯁꯦ ꯁꯨꯛꯂꯩ ꯂꯩꯇ꯭ꯔꯦ ꯍꯥꯏꯕꯗꯨ ꯎꯠꯊꯣꯛꯂꯤꯕꯅꯤ꯫ ꯑꯗꯨꯕꯨ ꯃꯄꯥꯗꯤ ꯃꯃꯥꯗꯁꯨ ꯃꯆꯥꯗꯁꯨ ꯋꯥꯔꯛꯄ ꯆꯩꯕꯒꯤ ꯔꯥꯏꯠ ꯊꯝꯕꯤ꯫ ꯃꯍꯥꯛꯇꯤ ꯍꯦꯗ ꯑꯣꯐ the ꯐꯦꯃꯤꯂꯤꯅꯤ꯫ ꯃꯄꯥꯅ ꯐꯠꯇꯕ ꯑꯃꯠꯇ ꯉꯥꯡꯂꯣꯏ꯫ "ꯏꯆꯥ ꯁꯥ, ꯅꯄꯥꯅ ꯋꯥꯔꯛꯄꯗ ꯂꯥꯟꯅ ꯈꯟꯒꯅꯨ, ꯇꯨꯛꯊꯒꯅꯨ", ꯄꯥꯎꯔꯧꯗ, ꯄꯥꯎ ꯁꯟꯗꯣꯛꯄꯗ ꯀꯌꯥꯔꯛ ꯍꯟꯅ ꯏꯗꯨꯅ ꯂꯩ꯫ ꯃꯄꯥꯅ ꯋꯥꯔꯛꯄꯤꯗ꯭ꯔꯕ ꯃꯆꯥꯗꯨ ꯂꯝꯖꯥ ꯑꯣꯏ꯫ ꯋꯥꯔꯛꯄꯁꯦ ꯈꯨꯗꯛꯀꯤꯗꯤ ꯅꯨꯡꯉꯥꯏꯕ ꯅꯠꯇꯦ, ꯑꯗꯨꯕꯨ ꯇꯨꯡꯗꯗꯤ ꯃꯗꯨꯅ ꯏꯪꯊꯕ, ꯍꯤꯡꯕ, ꯂꯣꯝꯕ ꯅꯥꯏꯗꯕ ꯐꯥꯎꯕꯒꯤ ꯂꯝꯆꯠ, ꯄꯨꯟꯁꯤ, ꯏꯀꯥꯏ ꯈꯨꯝꯅꯕ ꯐꯪꯍꯟꯕꯤ ꯍꯥꯏꯕꯁꯦ ꯁꯥꯁꯇ꯭ꯔꯅ ꯇꯥꯛꯄꯤ꯫ ꯃꯄꯨꯔꯣꯏꯕꯅ ꯉꯥꯡꯕ ꯌꯥꯗꯕ ꯅꯨꯄꯤ ꯑꯗꯣ ꯂꯣꯏꯔꯕꯅꯤ꯫ ꯃꯉꯣꯟꯗ ꯄ꯭ꯔꯤꯊꯤꯕꯤꯒꯤ ꯑꯐꯥꯎꯕ ꯀꯥꯎꯟꯁꯤꯂꯔ 100 100 ꯄꯨꯁꯟꯗꯨꯅ ꯀꯥꯎꯟꯁꯤꯂꯤꯡ ꯇꯧꯔꯕꯁꯨ ꯃꯍꯩ ꯌꯥꯜꯂꯔꯣꯏ꯫ ꯃꯄꯥꯅ ꯉꯥꯡꯕꯗ ꯀꯤꯗ꯭ꯔꯕ ꯑꯉꯥꯡ, ꯎꯁꯤꯠ ꯊꯑꯣꯏꯗ꯭ꯔꯕ ꯑꯉꯥꯡꯗꯣ ꯂꯣꯏꯔꯕꯅꯤ꯫ ꯃꯉꯣꯟꯗ ꯋꯥꯔꯜ ꯀꯥꯎꯟꯁꯤꯂꯔ ꯈꯨꯗꯤꯡꯃꯛꯁꯨ ꯃꯌꯥꯏ ꯆꯝꯃꯒꯅꯤ, ꯀꯥꯟꯅꯔꯔꯣꯏ ꯃꯥꯒꯤ ꯀꯥꯎꯟꯁꯤꯂꯔ ꯃꯉꯣꯟꯗ ꯊꯥꯖꯤꯜꯂꯨꯕꯗ꯫ ꯑꯩꯒꯤ ꯏꯊꯛꯇ ꯉꯥꯡꯕꯤꯅꯕ ꯑꯃ ꯂꯩꯔꯤ ꯍꯥꯏꯕ ꯈꯪꯕ ꯃꯤꯗꯣ ꯌꯥꯏꯐꯕꯅꯤ, ꯌꯥꯏꯐꯕ ꯅꯨꯄꯤꯅꯤ, ꯌꯥꯏꯐꯕ ꯃꯆꯥꯅꯤ꯫ ꯃꯍꯥꯛꯀꯤ ꯄ꯭ꯔꯦꯌꯔ ꯏꯁꯣꯔꯅ ꯁꯣꯏꯗꯅ ꯇꯥꯕꯤꯒꯅꯤ, ꯃꯔꯨꯞꯁꯤꯡ, ꯑꯣꯖꯥꯁꯤꯡ꯫ ꯇꯥꯏꯕꯪꯄꯥꯟꯒꯤ ꯏꯄꯥꯅ ꯈꯨꯕꯥꯛ ꯈꯨꯔꯣꯟ ꯍꯨꯅ ꯁꯨꯔ ꯅꯣꯝꯂꯒ ꯃꯥꯂꯦꯝ ꯑꯁꯤꯗ ꯀꯌꯥꯒꯤ ꯃꯇꯤꯛ ꯋꯥꯅ ꯉꯁꯤ ꯑꯩꯈꯣꯏ ꯑꯁꯦ ꯇꯥꯏꯕꯪ ꯑꯁꯤꯗ ꯂꯥꯏꯔꯤꯛ ꯇꯝꯖꯔꯛꯇꯅ, ꯁꯦꯠꯄ ꯆꯥꯕ ꯉꯝꯅꯅꯕ ꯍꯣꯠꯅꯗꯅ, ꯂꯥꯏꯔꯕ ꯃꯄꯥꯗꯨꯅꯁꯨ ꯂꯥꯏꯔꯕ ꯃꯆꯥꯕꯨ ꯌꯣꯛꯏ, ꯏꯅꯥꯛ ꯈꯨꯟꯕꯅ ꯈꯔ ꯍꯦꯟꯅ ꯅꯨꯡꯉꯥꯏꯅ ꯌꯣꯛꯏ꯫ ꯈꯦꯠꯅꯕꯒꯤ ꯋꯥꯅꯤ, ꯍꯤꯡꯕꯗ ꯆꯔꯥ ꯑꯅꯤ, ꯂꯩꯅꯕ ꯌꯨꯝ, ꯂꯩꯅꯕ ꯁꯦꯠꯅꯕ ꯐꯤ, ꯍꯥꯏꯔꯤꯕ ꯑꯍꯨꯝ ꯑꯁꯦ ꯂꯥꯏꯔꯕ ꯃꯄꯥꯗꯨꯅꯁꯨ, ꯏꯅꯥꯛ ꯈꯨꯟꯕ ꯃꯄꯥꯗꯨꯅꯁꯨ ꯆꯞ ꯆꯥꯅ ꯃꯥꯒꯤ ꯃꯥꯒꯤ ꯃꯆꯥꯁꯤꯡꯕꯨ ꯌꯣꯛ ꯊꯥꯛꯅꯔꯤꯕꯅꯤ꯫ ꯃꯄꯥ ꯑꯃꯒꯤ ꯄꯣꯠꯂꯨꯝꯗꯤ ꯂꯩꯈꯤꯗ꯭ꯔꯕ ꯃꯇꯝꯗꯗ ꯈꯪꯂꯛꯀꯅꯤ꯫ ꯉꯁꯤꯒꯤ ꯈꯨꯗꯣꯡꯆꯥꯕ ꯅꯨꯃꯤꯠ ꯑꯁꯤꯗ ꯑꯩꯈꯣꯏꯅ ꯑꯩꯈꯣꯏꯒꯤ ꯃꯥꯡꯈ꯭ꯔꯕ ꯅꯨꯡꯁꯤꯕꯗꯣ ꯍꯟꯖꯤꯜꯂꯦ ꯍꯥꯏꯔꯒ ꯏꯄꯥꯁꯤꯡꯕꯨ ꯏꯀꯥꯏ ꯈꯨꯝꯅꯔꯁꯤ꯫ ꯑꯗꯨꯒ ꯃꯄꯥ ꯑꯣꯏꯕ ꯈꯨꯗꯤꯡꯃꯛꯇꯁꯨ ꯊꯋꯥꯏꯒꯤ ꯃꯄꯥ ꯑꯣꯏꯖꯕ ꯉꯝꯅꯅꯕ ꯍꯛꯆꯥꯡꯒꯤ ꯆꯥꯅ ꯊꯛꯅꯕ ꯄꯨꯝꯅꯃꯛ ꯃꯄꯥꯅ ꯌꯣꯛ ꯊꯥꯛꯄꯗꯤ ꯉꯝꯃꯤ꯫ ꯑꯗꯨꯕꯨ ꯊꯋꯥꯏꯒꯤ ꯑꯣꯏꯕ ꯏꯆꯥꯁꯤꯡꯒꯤ ꯅꯤꯗ ꯑꯣꯏꯕ ꯑꯗꯨꯁꯨ ꯌꯣꯛ ꯊꯥꯛꯄ ꯉꯝꯖꯅꯅꯕꯒꯤꯗꯃꯛ ꯃꯄꯥ ꯈꯨꯗꯤꯡꯃꯛꯅꯁꯨ ꯏꯆꯥꯕꯨ ꯍꯤꯡꯕꯒꯤ ꯂꯝꯕꯤ ꯑꯗꯨꯗ ꯑꯍꯤꯡꯕꯒꯤ ꯂꯥꯏꯔꯤꯛꯇ ꯃꯤꯡ ꯏꯁꯤꯟꯗꯨꯅ ꯅꯧꯅ ꯄꯣꯛꯄ ꯑꯃ, ꯖꯦꯅꯦꯔꯦꯁꯟ ꯑꯃ ꯑꯣꯏꯍꯧꯅꯕ ꯍꯛꯆꯥꯡꯒꯤ ꯅꯤꯗ ꯑꯣꯏꯕ ꯈꯨꯗꯤꯡꯃꯛ ꯏꯆꯥꯁꯤꯡꯗ ꯄꯤꯕꯤꯔꯤꯕ ꯃꯄꯥ ꯈꯨꯗꯤꯡꯃꯛꯅ ꯊꯋꯥꯏꯒꯤ ꯈꯧꯔꯥꯡꯂꯤꯕ, ꯊꯋꯥꯏꯗ ꯁꯤꯔꯤꯕ ꯃꯆꯥꯁꯤꯡꯒꯤꯗꯃꯛꯇꯁꯨ ꯊꯋꯥꯏꯒꯤ ꯆꯤꯟꯖꯥꯛ ꯄꯤꯕ ꯉꯝꯕ ꯑꯗꯨ ꯑꯣꯏꯁꯤ꯫ ꯃꯄꯥ ꯈꯨꯗꯤꯡꯃꯛ ꯆꯔꯆ ꯑꯃꯒꯤ ꯄꯥꯁꯇꯔ ꯑꯣꯏꯕꯗꯤ ꯐꯪꯗꯕ ꯌꯥꯏ, ꯑꯗꯨꯕꯨ ꯃꯥꯒꯤ ꯃꯥꯒꯤ ꯏꯃꯨꯡꯗꯗꯤ ꯃꯍꯥꯛ ꯌꯥꯎꯁꯦꯟꯕ ꯑꯃꯃꯝ ꯂꯣꯏꯅ ꯑꯣꯏꯔꯤꯕꯅꯤ ꯍꯥꯏꯕꯁꯦ ꯐꯥꯗꯔꯁ ꯗꯦ ꯅꯨꯃꯤꯠꯇ ꯅꯤꯡꯁꯤꯡꯁꯤ꯫ ꯅꯨꯡꯁꯤꯔꯕ ꯏꯆꯤꯜ ꯏꯅꯥꯎꯁꯤꯡ, ꯃꯄꯥꯁꯤꯡ, ꯃꯄꯥꯁꯤꯡꯒꯤ ꯅꯨꯃꯤꯠꯇ ꯃꯆꯥꯁꯤꯡꯅꯁꯨ "ꯍꯦꯄꯤ ꯐꯥꯗꯔꯁ ꯗꯦ ꯄꯄꯥ" ꯍꯥꯏꯕ ꯈꯛꯀꯤ ꯃꯍꯨꯠꯇ ꯗꯦꯂꯤ ꯂꯥꯏꯐꯇ "I love you papa, I love you daddy" ꯍꯥꯏꯗꯅ ꯃꯄꯥꯕꯨ ꯅꯨꯡꯁꯤꯕꯒꯤ ꯋꯥꯍꯩ ꯑꯁꯤꯅ ꯏꯃꯨꯡ ꯑꯗꯣ ꯅꯤꯜꯍꯜꯂꯁꯤ꯫ ꯇꯦꯟꯅ ꯍꯤꯡꯃꯤꯟꯅꯔꯤꯕ ꯇꯥꯏꯕꯪ ꯄꯨꯟꯁꯤꯁꯤꯗ ꯄꯦꯟꯅ ꯏꯄꯥꯕꯨ ꯅꯨꯡꯁꯤ ꯍꯥꯏꯕꯁꯤꯗꯤ ꯐꯣꯡꯗꯣꯛꯇꯨꯅ ꯏꯄꯥꯕꯨ ꯍꯔꯥꯎꯍꯟꯁꯤ꯫ ꯃꯄꯥꯕꯨ ꯏꯀꯥꯏ ꯈꯨꯝꯅꯍꯧꯔꯁꯤ꯫ ꯑꯗꯨ ꯑꯣꯏꯔꯕꯗꯤ ꯃꯃꯥ ꯑꯣꯏꯔꯤꯕ ꯑꯩꯈꯣꯏ, ꯃꯍꯥꯛꯀꯤ ꯄꯨꯟꯁꯤꯗꯁꯨ ꯏꯁꯣꯔꯅ ꯃꯥꯒꯤ ꯑꯁꯦꯡꯕ ꯅꯨꯡꯁꯤꯕ ꯃꯄꯨꯔꯣꯏꯕꯗꯣ, ꯃꯥꯅ ꯑꯩꯒꯤ ꯅꯨꯡꯁꯤꯖꯔꯕ ꯏꯁꯣꯔꯒꯤ ꯉꯝꯊꯪ ꯑꯣꯏꯔꯤꯕ ꯑꯩꯒꯤ ꯏꯄꯨꯔꯣꯏꯕꯅꯤ ꯍꯥꯏꯅ ꯑꯕ꯭ꯔꯥꯍꯝꯒꯤ ꯅꯨꯄꯤꯅ ꯁꯥꯔꯥꯅ ꯃꯕꯨꯡꯉꯣꯕꯨ ꯏꯀꯥꯏ ꯈꯨꯝꯅꯗꯨꯅ ꯂꯣꯔꯗ ꯀꯧꯖꯕꯒꯨꯝ, ꯅꯨꯄꯤ ꯈꯨꯗꯤꯡꯃꯛꯅꯁꯨ ꯉꯁꯤ ꯃꯄꯨꯔꯣꯏꯕ ꯑꯁꯦ ꯇꯥꯏꯕꯪ ꯄꯨꯟꯁꯤ ꯂꯩꯁꯤꯜꯂꯛꯂꯕ ꯃꯇꯝ ꯑꯁꯤꯗ ꯏꯀꯥꯏ ꯈꯨꯝꯅꯗꯨꯅ ꯏꯕꯨꯡꯉꯣ ꯍꯥꯏꯅ ꯀꯣꯛ ꯈꯨꯝꯗꯨꯅ ꯏꯀꯥꯏ ꯈꯨꯝꯅꯅ ꯔꯦꯁꯄꯦꯛ ꯇꯧꯕꯤꯕ ꯃꯇꯝꯗ, ꯏꯁꯣꯔꯅ ꯄꯦꯟꯕꯤꯔꯗꯨꯅ ꯄꯨꯟꯁꯤ ꯂꯣꯏꯔꯒꯗꯕ ꯃꯄꯨꯔꯣꯏꯕꯗꯣ ꯃꯥꯒꯤ ꯏꯀꯥꯏ ꯈꯨꯝꯅꯖꯕꯒꯤ ꯃꯔꯝꯅ ꯄꯨꯟꯁꯤ ꯍꯥꯞꯄꯤꯕ ꯌꯥꯏ꯫ ꯃꯆꯥꯁꯤꯡꯅꯁꯨ ꯃꯄꯥꯕꯨ ꯅꯨꯡꯁꯤꯕꯗꯣ ꯊꯃꯣꯏꯗꯒꯤ ꯁꯦꯡꯅ ꯅꯨꯡꯁꯤꯕ ꯃꯇꯝꯗ, ꯅꯨꯡꯁꯤꯅꯕꯅ ꯌꯣꯝꯁꯤꯜꯂꯤꯕ ꯏꯃꯨꯡ ꯑꯗꯨꯗ ꯏꯁꯣꯔꯅ ꯅꯨꯡꯁꯤꯕꯤꯗꯨꯅ ꯃꯃꯥ ꯑꯃꯗꯤ ꯃꯄꯥꯕꯨ ꯃꯆꯥꯁꯤꯡꯒꯤ ꯌꯦꯡꯕꯤꯗꯨꯅ ꯄꯨꯟꯁꯤ ꯍꯥꯞꯄꯤꯔꯛꯄ ꯌꯥꯏ꯫ ꯍꯌꯦꯡ ꯃꯆꯥꯁꯤꯡꯅ ꯃꯃꯥ ꯃꯄꯥ ꯑꯣꯏꯔꯛꯄ ꯃꯇꯝꯗ, ꯃꯃꯥ ꯃꯄꯥꯕꯨ ꯈ꯭ꯋꯥꯏꯗꯒꯤ ꯅꯨꯡꯁꯤꯖꯅ ꯑꯩꯈꯣꯏꯅ ꯏꯀꯥꯏ ꯈꯨꯝꯅꯍꯧꯔꯕꯗꯤ, ꯃꯈꯣꯏꯒꯤ ꯃꯆꯥꯁꯤꯡꯅꯁꯨ ꯑꯃꯨꯛ ꯏꯁꯣꯔꯅ ꯃꯈꯣꯏꯗ, ꯃꯈꯣꯏꯒꯤ ꯃꯆꯥꯁꯤꯡꯅꯁꯨ ꯃꯃꯥ ꯃꯄꯥ ꯑꯣꯏꯔꯛꯄ ꯃꯇꯝꯗ ꯃꯈꯣꯏꯕꯨ ꯏꯀꯥꯏ ꯈꯨꯝꯅꯕꯤꯒꯅꯤ꯫ ꯑꯩꯈꯣꯏꯅ ꯏꯃꯥ ꯑꯃꯗꯤ ꯏꯄꯥꯕꯨ ꯀꯔꯝꯅ ꯊꯝꯕꯤꯕꯅꯣ ꯍꯥꯏꯕꯁꯦ ꯏꯁꯣꯔꯅ ꯌꯦꯡꯂꯤꯕꯅꯤ꯫ ꯑꯉꯥꯡꯁꯥ, ꯅꯈꯣꯏꯅ ꯅꯈꯣꯏꯒꯤ ꯏꯃꯥ ꯏꯄꯥꯕꯨ ꯀꯔꯝꯕ ꯃꯑꯣꯡꯗ ꯏꯀꯥꯏ ꯈꯨꯝꯅꯕꯤꯔꯤ ꯍꯥꯏꯕꯁꯦ ꯌꯦꯡꯂꯤꯕꯅꯤ ꯏꯁꯣꯔꯅ꯫ ꯅꯈꯣꯏꯅ ꯔꯦꯁꯄꯦꯛ ꯂꯩꯇꯅ ꯑꯣꯠꯄꯤ ꯅꯩꯕꯤꯗꯨꯅ, "ꯅꯪ ꯃꯃꯥ ꯅꯠꯇ꯭ꯔꯅꯦ? ꯅꯪ ꯃꯄꯥ ꯅꯠꯇ꯭ꯔꯣ? ꯑꯩꯈꯣꯏꯕꯨ ꯌꯣꯛꯄꯁꯦ ꯅꯣꯏꯒꯤ ꯗꯥꯏꯇꯅꯤ꯫ ꯁꯦꯝꯕ ꯉꯝꯂꯣꯏ ꯈꯪꯂ ꯀꯩꯗꯧꯕꯒꯤ ꯑꯩꯈꯣꯏꯕꯨ ꯄꯣꯛꯄꯤꯔꯤꯅꯣ?" ꯂꯩꯇꯣꯟ ꯂꯩꯗ ꯁꯔꯨ ꯄꯥꯟꯗꯦ ꯃꯇꯥꯒꯨꯝ ꯉꯥꯡꯅꯤꯡ ꯉꯥꯡꯅꯤꯡꯕ ꯉꯥꯡꯗꯨꯅ ꯄꯣꯠꯂꯨꯝ ꯑꯃꯒꯤ ꯃꯊꯛꯇ ꯃꯆꯥ ꯑꯃꯒꯤ ꯄꯣꯠꯂꯨꯝ, ꯄꯣꯠꯂꯨꯝ ꯑꯃꯒꯤ ꯃꯊꯛꯇ ꯃꯆꯥ ꯑꯃꯒꯤ ꯄꯣꯠꯂꯨꯝ, ꯁꯦꯟꯒꯤ ꯄꯣꯠꯂꯨꯝ, ꯌꯨꯝꯒꯤ ꯄꯣꯠꯂꯨꯝ, ꯀꯩꯔꯣꯏ ꯂꯩꯀꯥꯏꯒꯤ ꯄꯣꯠꯂꯨꯝ, ꯍꯤꯡꯕꯒꯤ ꯄꯣꯠꯂꯨꯝ, ꯏꯆꯥ ꯁꯦꯝꯕꯒꯤ ꯄꯣꯠꯂꯨꯝ, ꯄꯨꯟꯁꯤꯒꯤ ꯊꯧꯗꯣꯛ ꯋꯥꯊꯣꯛꯀꯤ ꯄꯣꯠꯂꯨꯝ, ꯃꯄꯥꯕꯨ ꯄꯣꯠꯂꯨꯝ ꯑꯃ ꯑꯃꯨꯛ, ꯄꯣꯠꯂꯨꯝ ꯑꯃꯒꯤ ꯃꯊꯛꯇ ꯄꯣꯠꯂꯨꯝ ꯑꯃ ꯑꯃꯨꯛ, ꯄꯣꯠꯂꯨꯝ ꯑꯃꯒꯤ ꯃꯊꯛꯇ ꯄꯣꯠꯂꯨꯝ ꯑꯃ ꯑꯃꯨꯛ ꯁꯨꯝ ꯁꯨꯝ ꯊꯣꯡꯒꯠꯄꯗꯨ, ꯏꯄꯥꯁꯦ ꯀꯔꯤ ꯑꯣꯏꯔꯤ ꯍꯥꯏꯕꯗꯨ ꯈꯪꯕ ꯉꯝꯗ꯭ꯔꯕ ꯑꯗꯨꯒꯨꯝꯕ ꯂꯣꯏꯅꯕꯤ ꯅꯨꯄꯤ, ꯑꯗꯨꯒꯨꯝꯕ ꯃꯆꯥꯁꯤꯡ ꯑꯗꯣ ꯏꯁꯣꯔꯅ ꯌꯦꯡꯕ ꯉꯝꯗ꯭ꯔꯗꯨꯅ, "ꯍꯦ ꯑꯩꯒꯤ ꯏꯆꯥꯅꯨꯄꯥ, ꯅꯪꯒꯤ ꯅꯨꯄꯤꯅ ꯅꯪꯕꯨ ꯑꯣꯠꯄꯁꯦ ꯍꯦꯟꯃꯟꯈ꯭ꯔꯦ꯫ ꯅꯆꯥ ꯑꯁꯤꯅ ꯄꯣꯠꯂꯨꯝ ꯑꯃꯒꯤ ꯃꯊꯛꯇ ꯄꯣꯠꯂꯨꯝ ꯑꯃ ꯑꯁꯨꯝ ꯑꯁꯨꯝ ꯊꯣꯡꯒꯠꯇꯨꯅ ꯅꯪꯗꯤ ꯋꯥꯔꯕ꯭ꯔꯅꯦ ꯏꯆꯥꯅꯨꯄꯥ? ꯂꯥꯛꯑꯣ, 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 ꯅꯪꯒꯤ ꯅꯨꯄꯤ ꯑꯃꯁꯨꯡ ꯅꯪꯒꯤ ꯅꯆꯥꯁꯤꯡꯒꯤ ꯄꯣꯠꯂꯨꯝꯅ ꯅꯟꯕꯗ ꯅꯪ ꯄꯨꯟꯁꯤꯁꯦ ꯈꯣꯡꯐꯝ ꯑꯃꯠꯇ ꯃꯥꯡꯗ ꯊꯥꯡꯕ ꯉꯝꯗ꯭ꯔꯦ꯫ ꯏꯄꯥꯒꯤ ꯅꯥꯛꯇ ꯄꯣꯊꯥꯔꯨ ꯂꯥꯎ" ꯍꯥꯏꯗꯨꯅ ꯏꯄꯥꯕꯨ ꯑꯣꯠ ꯅꯩꯔꯒ ꯅꯨꯡꯉꯥꯏꯒꯅꯤ ꯈꯜꯂꯤꯕ, ꯅꯪ ꯏꯄꯨꯔꯣꯏꯕ ꯅꯠꯇ꯭ꯔ, ꯅꯪꯅ ꯌꯣꯛꯀꯗꯕꯅꯦꯅ ꯈꯠꯅꯕ ꯍꯧꯔꯒ, ꯋꯥꯅ ꯁꯨꯔꯒ ꯔꯦꯁꯄꯦꯛ ꯇꯧꯕꯤꯗ꯭ꯔꯕ ꯃꯆꯥꯁꯤꯡ, ꯃꯃꯥ ꯑꯗꯨꯅ ꯑꯣꯠꯄꯤ ꯅꯩꯕꯤꯔꯕ ꯃꯄꯥ ꯈꯨꯗꯤꯡꯃꯛ ꯑꯁꯦ ꯏꯁꯣꯔꯅ ꯂꯧꯊꯣꯛꯈꯤꯕꯁꯨ ꯌꯥꯕꯅꯤ꯫ ꯑꯗꯨꯒꯨꯝꯕ ꯃꯇꯝ ꯑꯗꯨꯗ ꯃꯃꯥ ꯑꯗꯨꯅ ꯀꯔꯤ ꯑꯣꯏꯍꯧꯒꯅꯤ? ꯃꯄꯥ ꯂꯩꯇ꯭ꯔꯕ ꯃꯇꯝꯗ ꯃꯆꯥ ꯑꯗꯨꯅ ꯀꯔꯤ ꯑꯣꯏꯍꯧꯒꯅꯤ? ꯑꯗꯨ ꯈꯛꯇꯁꯨ ꯅꯠꯇꯦ, ꯏꯄꯥꯕꯨ ꯉꯝꯃꯤ, ꯏꯃꯥꯕꯨ ꯉꯝꯃꯤ ꯑꯗꯨꯅ ꯑꯣꯠꯈ꯭ꯔꯕ ꯃꯆꯥꯁꯤꯡ, ꯍꯌꯦꯡ ꯃꯤꯔꯣꯟ ꯃꯤꯔꯣꯟ ꯈꯨꯗꯤꯡꯗ ꯅꯪꯅꯁꯨ ꯃꯄꯥ ꯑꯣꯏꯔꯛꯄ ꯃꯇꯝꯗ, ꯅꯪꯅꯁꯨ ꯃꯃꯥ ꯑꯣꯏꯔꯛꯄ ꯃꯇꯝꯗ, ꯅꯆꯥꯁꯤꯡꯅ ꯅꯈꯣꯏꯗ ꯗꯕꯜ ꯄꯣꯔꯁꯟ ꯑꯣꯠꯀꯅꯤ꯫ ꯃꯁꯤ ꯕꯥꯏꯕꯜꯗ ꯋꯥꯁꯛꯈ꯭ꯔꯕꯅꯤ꯫ ꯃꯔꯝꯗꯤ ꯅꯍꯥꯛꯅ ꯃꯗꯨꯃꯛ ꯅꯍꯥꯛꯄꯨ ꯄꯣꯛꯄꯤ ꯅꯃꯥꯗ, ꯅꯍꯥꯛꯅ ꯃꯗꯨꯃꯛ ꯅꯍꯥꯛꯄꯨ ꯄꯣꯛꯄ ꯄꯟꯊꯧꯗ, ꯏꯄꯥꯗ ꯑꯣꯠ ꯅꯩꯈꯤꯕ ꯑꯗꯨꯒꯤ ꯈꯨꯂꯪ ꯂꯃꯟꯅꯤ꯫ ꯂꯃꯟ ꯈꯨꯝꯕ ꯑꯩꯒꯤꯅꯤ, ꯏꯁꯣꯔꯅ ꯍꯥꯏ꯫ ꯄ꯭ꯔꯤꯊꯤꯕꯤ ꯑꯁꯤꯗ ꯏꯄꯥ ꯂꯩꯕ ꯐꯪꯗꯦ, ꯄꯩꯁꯥ ꯃꯌꯥꯝ ꯄꯨꯊꯣꯛꯑꯒ ꯏꯃꯥ ꯂꯩꯕ ꯐꯪꯗꯦ꯫ ꯏꯃꯥ ꯂꯩꯇ꯭ꯔꯕ ꯃꯇꯨꯡ, ꯏꯄꯥ ꯂꯩꯇ꯭ꯔꯕ ꯃꯇꯨꯡ, ꯅꯪꯅ ꯏꯄꯥ ꯑꯃ ꯂꯩꯔꯨꯕꯗꯤ ꯌꯥꯏ, ꯏꯃꯥ ꯑꯃ ꯅꯪꯅ ꯁꯦꯟꯅ ꯂꯩꯔꯨꯕ ꯌꯥꯏ, ꯂꯧꯔꯨꯕ ꯌꯥꯏ, ꯑꯗꯨꯕꯨ ꯅꯪꯕꯨ ꯃꯥꯡꯍꯟꯕꯤꯕ ꯅꯠꯇꯅ ꯅꯪꯒꯤꯗꯃꯛ ꯊꯋꯥꯏ ꯊꯥꯕꯤꯕ ꯏꯃꯥꯗꯤ ꯐꯪꯂꯔꯣꯏ꯫ ꯅꯪꯕꯨ ꯊꯃꯣꯏ ꯁꯦꯡꯅ ꯅꯨꯡꯁꯤꯕ ꯏꯃꯥꯗꯤ ꯑꯃꯨꯛ ꯐꯪꯂꯔꯣꯏ꯫ ꯄꯣꯛꯇꯕ ꯃꯄꯥ ꯑꯃ ꯂꯩꯔꯨꯕ ꯃꯇꯝꯗ, ꯄꯣꯛꯇꯕꯤ ꯏꯃꯥ ꯑꯃ ꯄꯨꯁꯤꯜꯂꯛꯄ ꯃꯇꯝꯗ, ꯅꯪꯒꯤ ꯄꯨꯟꯁꯤ ꯑꯗꯨꯗ ꯅꯨꯃꯤꯠ ꯈꯨꯗꯤꯡ ꯇꯦꯡꯊꯥꯔꯛꯀꯅꯤ꯫ ꯑꯣ, ꯏꯄꯥ, ꯑꯁꯦꯡꯕ ꯏꯄꯥ ꯍꯥꯏꯕꯁꯦ ꯁꯤ ꯑꯣꯏꯔꯦꯀꯣ꯫ ꯏꯁꯣꯔꯒꯤ ꯍꯦꯛ ꯃꯤꯇꯝ ꯑꯣꯏꯔꯤꯕ ꯏꯄꯥꯗꯤ ꯑꯩꯒꯤ ꯕꯔꯊ ꯐꯥꯗꯔꯅꯤꯀꯣ ꯍꯥꯏꯕꯁꯦ ꯈꯪꯂꯛꯀꯅꯤ꯫ ꯃꯃꯥ 100 100 ꯅꯅꯥꯛꯇ ꯂꯦꯞꯂꯕꯁꯨ, ꯉꯁꯤꯒꯤ ꯏꯃꯥ ꯂꯥꯏꯔꯕꯤꯅ ꯅꯪꯕꯨ ꯅꯨꯡꯁꯤꯕꯤꯕ ꯑꯁꯤꯗꯤ ꯅꯨꯡꯁꯤꯔꯔꯣꯏ꯫ ꯃꯄꯥ 100 100 ꯅꯪꯒꯤꯗꯃꯛ ꯁꯄꯣꯔꯠꯇꯤ ꯇꯧꯔꯛꯄ ꯌꯥꯏ, ꯑꯗꯨꯕꯨ ꯅꯪꯕꯨ ꯄꯣꯛꯄ ꯄꯄꯥꯅ ꯅꯪꯒꯤꯗꯃꯛꯇ ꯅꯨꯡꯁꯤꯕꯤꯕ, ꯑꯍꯤꯡ ꯅꯨꯡꯊꯤꯜ ꯅꯪ ꯈꯛꯇꯒꯤ ꯈꯟꯕꯤꯕ ꯑꯗꯨꯗꯤ ꯑꯄꯣꯛꯄ ꯏꯄꯥ ꯅꯠꯇꯅ ꯂꯩꯔꯔꯣꯏ ꯃꯥꯂꯦꯝꯗ꯫ ꯉꯁꯤ ꯍꯤꯡꯂꯤꯕ ꯅꯍꯥꯛꯀꯤ ꯏꯃꯥ ꯏꯄꯥꯁꯤꯗꯤ ꯅꯍꯥꯛꯀꯤꯗꯃꯛ ꯊꯋꯥꯏ ꯊꯥꯕ ꯉꯝꯕ, ꯅꯪꯒꯤ ꯃꯥꯡ ꯊꯥꯗꯨꯅ ꯁꯤꯔꯅꯕꯒꯤꯗꯃꯛ ꯏꯁꯣꯔꯅ ꯊꯥꯔꯛꯈ꯭ꯔꯕ, ꯅꯪꯕꯨ ꯉꯥꯛꯄꯤ ꯁꯦꯟꯕꯤꯅꯕ, ꯅꯪꯒꯤ ꯄꯨꯟꯁꯤꯕꯨ ꯃꯤ ꯑꯣꯏꯅꯅꯕꯒꯤꯗꯃꯛ ꯏꯁꯣꯔꯒꯤ ꯃꯍꯨꯠ ꯁꯤꯟꯗꯨꯅ ꯅꯈꯣꯏꯒꯤ ꯄꯣꯠꯂꯨꯝ ꯄꯨꯅꯕ ꯂꯥꯛꯈ꯭ꯔꯕ ꯏꯃꯥꯅꯤ, ꯏꯄꯥꯅꯤ꯫ ꯉꯁꯤ ꯃꯈꯣꯏꯅ ꯋꯥꯔꯤꯕꯁꯦ ꯃꯈꯣꯏꯒꯤ ꯅꯠꯇꯦ꯫ ꯇꯨꯡꯒꯤ ꯃꯤꯔꯣꯜꯗ ꯍꯤꯡꯍꯧꯒꯗꯧꯔꯤꯕ ꯃꯆꯥ ꯑꯣꯏꯔꯤꯕ ꯅꯈꯣꯏꯒꯤꯗꯃꯛ ꯏꯃꯥꯅ ꯋꯥꯔꯤꯕꯅꯤ꯫ ꯆꯥꯅꯤꯡꯕ ꯆꯥꯗ꯭ꯔꯤꯕꯅꯤ꯫ ꯃꯄꯥ ꯑꯣꯏꯕꯁꯤꯡꯅ ꯅꯈꯣꯏꯒꯤ ꯐꯤ ꯄꯤꯕ ꯉꯝꯅꯅꯕ, ꯅꯈꯣꯏꯒꯤꯗꯃꯛ ꯅꯤꯠ ꯑꯣꯏꯕꯗꯨ ꯄꯤꯕ ꯉꯝꯅꯅꯕ, ꯃꯤꯔꯛ ꯇꯤꯟꯅꯅꯕꯒꯤꯗꯃꯛꯇ ꯅꯈꯣꯏ ꯅꯨꯡꯉꯥꯏꯔ ꯂꯣꯏꯔꯦ ꯈꯟꯗꯨꯅ ꯁꯦꯠꯅꯤꯡꯕ ꯆꯥꯅꯤꯡꯕ ꯆꯥꯗꯕ ꯃꯈꯩ, ꯀꯨꯆꯨ ꯀꯨꯃꯦꯟ ꯃꯥꯡꯕ ꯃꯈꯩ, ꯅꯨꯡꯁꯥ, ꯅꯤꯡꯊꯝꯊꯥ, ꯅꯣꯡꯖꯨꯊꯥ, ꯀꯥꯂꯦꯟꯊꯥ, ꯅꯥꯀꯦꯟꯊꯥ, ꯌꯦꯅꯤꯡꯊꯥ ꯁꯤꯡꯅꯔꯦ ꯍꯥꯏꯔꯒ ꯉꯁꯤ ꯂꯝꯖꯥꯎ ꯂꯝꯍꯥꯡꯗ, ꯂꯧꯕꯨꯛ ꯂꯝꯍꯥꯡꯗ ꯍꯨꯃꯥꯡ ꯇꯥꯅ ꯊꯕꯛ ꯁꯨꯔꯤꯕꯁꯦ ꯅꯈꯣꯏꯒꯤꯗꯃꯛꯅꯦ, ꯃꯆꯥ ꯑꯣꯏꯕ꯫ ꯅꯈꯣꯏꯅ ꯍꯧꯖꯤꯛ ꯇꯝꯖꯒꯗꯕ ꯑꯗꯨꯗꯤ ꯃꯈꯣꯏꯅ ꯏꯁꯣꯔ ꯅꯤꯡꯖꯕ ꯃꯑꯣꯡ, ꯃꯈꯣꯏꯅ ꯆꯔꯆ ꯀꯥꯕ ꯃꯑꯣꯡ, ꯃꯈꯣꯏꯅ ꯕꯥꯏꯕꯜ ꯄꯥꯕꯒꯤ ꯃꯑꯣꯡ, ꯃꯈꯣꯏꯅ ꯄ꯭ꯔꯦꯌꯔ ꯇꯧꯖꯕꯒꯤ ꯃꯑꯣꯡ ꯑꯁꯦ ꯃꯨꯟꯅ ꯇꯝꯖꯍꯧꯔꯣ, ꯑꯉꯥꯡꯁꯤꯡ, ꯃꯨꯟꯅ ꯇꯝꯖꯍꯧꯔꯣ꯫ ꯑꯐꯕ ꯏꯃꯥ ꯏꯄꯥ ꯍꯥꯏꯕꯁꯤ ꯅꯈꯣꯏꯅ ꯀꯔꯝꯅ ꯈꯪꯒꯅꯤ? ꯅꯈꯣꯏꯗ ꯁꯦꯟ ꯄꯤꯕ ꯉꯝꯕ, ꯅꯈꯣꯏꯒꯤ ꯒꯚꯔꯟꯃꯦꯟꯠ ꯁꯥꯔꯚꯤꯁ ꯂꯩꯕ ꯉꯝꯕ ꯑꯗꯨꯒꯨꯝꯕ ꯃꯄꯥꯗꯨ ꯅꯠꯇꯦ꯫ ꯑꯐꯕ ꯏꯃꯥ ꯏꯄꯥꯗꯤ ꯅꯈꯣꯏꯕꯨ ꯏꯁꯣꯔꯗ ꯕꯣꯔꯟ ꯑꯒꯦꯟ, ꯅꯧꯅ ꯄꯣꯛꯄ ꯍꯥꯏꯕꯗꯣ, ꯑꯗꯨ ꯐꯥꯎꯕ ꯆꯤꯡꯕꯤꯕ ꯉꯝꯕ ꯑꯗꯨꯅꯦ꯫ ꯈ꯭ꯔꯤꯁꯇꯒꯤ ꯏꯃꯨꯡ ꯂꯤꯡꯈꯠꯄꯤꯔꯝꯕ ꯑꯗꯨ ꯑꯁꯦꯡꯕ ꯏꯃꯥ ꯏꯄꯥꯅꯦ꯫ ꯅꯍꯥꯛꯄꯨ ꯑꯣꯐꯤꯁꯥꯔ ꯑꯣꯏꯍꯟꯕꯤꯔꯝꯕ, ꯅꯣꯔꯣꯛꯀꯤ ꯃꯩꯗ ꯂꯪꯊꯕꯤꯔꯝꯕ ꯑꯗꯨꯒꯨꯝꯕ ꯑꯗꯣ ꯅꯪꯒꯤ ꯏꯃꯥ ꯏꯄꯥ ꯅꯠꯇꯦ, ꯑꯐꯕ ꯅꯠꯇꯦ꯫ ꯏꯁꯣꯔꯗ ꯆꯤꯡꯕꯤꯔꯝꯕ, ꯏꯁꯣꯔꯒꯤ ꯑꯣꯏꯕ ꯄꯨꯟꯁꯤ ꯑꯃꯗ, ꯅꯧꯅ ꯄꯣꯛꯄꯒꯤ ꯄꯨꯟꯁꯤꯗ ꯊꯝꯕꯤꯔꯝꯕ ꯏꯄꯥ, ꯑꯗꯨꯒꯨꯝꯕ ꯏꯃꯥ ꯑꯗꯨꯅꯦ ꯅꯍꯥꯛꯄꯨ ꯅꯨꯡꯁꯤꯕ ꯅꯪꯒꯤ ꯏꯃꯥ ꯏꯄꯥ ꯍꯥꯏꯕꯗꯣ꯫ ꯃꯈꯣꯏꯅ ꯆꯔꯆ ꯀꯥꯕ, ꯕꯥꯏꯕꯜ ꯄꯥꯕ, ꯄ꯭ꯔꯊꯅꯥ ꯇꯧꯕ, ꯌꯨꯝꯂꯣꯟꯅꯕꯗ ꯁꯥꯈꯤ ꯄꯤꯕꯒꯤ ꯃꯑꯣꯡ ꯑꯗꯨꯃꯛ ꯃꯆꯥꯁꯤꯡꯅ ꯇꯝꯖꯍꯧꯅꯕ ꯃꯈꯣꯏꯒꯤ ꯐꯨꯠꯁ꯭ꯇꯦꯞ ꯑꯗꯣ ꯅꯈꯣꯏꯅ ꯐꯣꯂꯣ ꯇꯧꯍꯧꯒꯗꯕꯅꯤ꯫ ꯃꯁꯤꯅꯤ ꯐꯥꯗꯔꯁ ꯗꯦ, ꯃꯥꯗꯔꯁ ꯗꯦꯒꯤ ꯅꯨꯡꯒꯤ ꯑꯣꯏꯕ ꯃꯤꯅꯤꯡꯗꯣ꯫ ꯑꯗꯨꯒ ꯃꯄꯥ ꯑꯣꯏꯕ ꯁꯥ, ꯅꯆꯥꯁꯤꯡꯒꯤ ꯃꯐꯝꯗ ꯁ꯭ꯀꯨꯜꯒꯤ ꯑꯣꯖꯥꯒꯨꯝꯅ ꯂꯣꯗ ꯑꯐꯕ ꯊꯕꯛ ꯇꯧ, ꯉꯥꯎꯁꯟꯅꯅꯨ, ꯐꯠꯇꯕ ꯆꯤꯟꯖꯥꯛ ꯆꯥꯒꯅꯨ, ꯊꯕꯛ ꯀꯟꯅ ꯁꯨ, ꯃꯤ ꯑꯣꯏꯌꯨ, ꯃꯤꯒꯤ ꯃꯆꯥꯅ ꯇꯧꯔꯤ ꯁꯨꯃꯥꯏꯅ ꯍꯥꯏꯅ ꯄꯥꯎꯇꯥꯛ ꯈꯛꯇꯪ ꯄꯤꯔꯒ ꯅꯆꯥꯒꯤ ꯄꯨꯟꯁꯤꯅ ꯄꯥꯟꯗꯝ ꯁꯥꯈꯤ ꯑꯣꯏꯗꯕ, ꯆꯤꯟ ꯈꯛꯇꯒꯤ ꯊꯤꯑꯣꯔꯤ ꯈꯛ ꯇꯝꯕꯤꯕ ꯑꯣꯖꯥ ꯑꯃꯗꯤ ꯑꯣꯏꯕꯤꯔꯝꯒꯅꯨ꯫ ꯊꯃꯣꯏ ꯁꯦꯡꯅ ꯏꯆꯥꯕꯨ ꯅꯨꯡꯁꯤ, ꯊꯃꯣꯏ ꯁꯦꯡꯅ ꯏꯊꯋꯥꯏꯗꯒꯤ ꯍꯦꯟꯅ ꯏꯆꯥꯁꯤꯡꯕꯨ ꯅꯨꯡꯁꯤ ꯍꯥꯏꯕꯁꯦ ꯅꯆꯥꯁꯤꯡꯗ ꯎꯠꯄꯤꯔꯝꯃꯨ ꯊꯕꯛ ꯑꯣꯏꯅ꯫ ꯕꯥꯏꯕꯜꯁꯤꯗ ꯑꯗꯨꯒꯨꯝꯕ ꯇꯝꯖꯅꯤꯡꯉꯥꯏ ꯑꯣꯏꯕ ꯃꯤ ꯀꯌꯥꯒꯤ ꯄꯨꯟꯁꯤ ꯌꯥꯎꯔꯤꯕꯅꯦ꯫ ꯉꯁꯤꯒꯤ ꯅꯨꯃꯤꯠ ꯑꯁꯤꯗ ꯑꯩꯅ ꯅꯨꯡꯁꯤꯕ ꯖꯣꯍꯟ ꯀꯧꯕ ꯏꯕꯨꯡꯉꯣ ꯖꯤꯁꯨ ꯈ꯭ꯔꯤꯁꯇꯒꯤ ꯁꯦꯕꯣꯛ 12 ꯑꯗꯨꯒꯤ ꯃꯅꯨꯡꯗ ꯑꯃ ꯑꯣꯏꯈ꯭ꯔꯕ ꯃꯥꯒꯤ ꯃꯇꯥꯡꯗ ꯈꯖꯤꯛꯇꯪ ꯑꯩ ꯄꯟꯖꯔꯝꯒꯦ ꯂꯣꯏꯁꯤꯜꯂꯛꯄꯗ꯫ ꯖꯣꯍꯟ ꯌꯥꯝꯅ ꯕꯥꯏꯕꯜꯁꯤꯗ ꯌꯥꯎꯏ, ꯖꯣꯍꯥꯟ, ꯖꯣꯍꯥꯟ ꯍꯥꯏꯗꯅ꯫ ꯑꯗꯨꯕꯨ ꯅꯨꯡꯁꯤꯕ ꯖꯣꯍꯥꯟ ꯍꯥꯏꯔꯒꯗꯤ ꯁꯦꯕꯣꯛ 12ꯒꯤ ꯃꯅꯨꯡꯗ ꯑꯃ ꯑꯣꯏꯔꯤꯕ ꯒꯂꯤꯜꯒꯤ ꯕꯦꯠꯁꯥꯏꯗꯥꯗꯒꯤ ꯏꯕꯨꯡꯉꯣꯒꯤ ꯁꯦꯕꯦꯗꯤꯒꯤ ꯃꯆꯥꯅꯤꯄꯥ ꯖꯣꯍꯥꯟ ꯑꯁꯤꯕꯨ ꯈꯪꯅꯩ꯫ ꯃꯥꯕꯨ ꯅꯨꯡꯁꯤꯕ ꯖꯣꯍꯥꯟ ꯍꯥꯏꯅ ꯊꯣꯜꯂꯤ꯫ ꯀꯔꯤ ꯃꯔꯝꯒꯤ ꯅꯨꯡꯁꯤꯕ ꯍꯥꯞꯂꯤꯕꯅꯣ ꯍꯥꯏꯕꯗꯤ, ꯖꯣꯍꯥꯟ ꯀꯧꯕ ꯃꯤꯁꯦ ꯃꯇꯝꯗꯨꯗ ꯌꯥꯝꯅ ꯂꯩꯔꯝꯃꯦ꯫ ꯃꯔꯝ ꯑꯗꯨꯅ ꯃꯥꯕꯨ ꯅꯨꯡꯁꯤꯕ ꯖꯣꯍꯥꯟ ꯍꯥꯏꯅ ꯈꯪꯅꯩ꯫ ꯃꯥ ꯑꯦꯐꯦꯁꯁ ꯁꯤꯡꯂꯨꯞ ꯑꯁꯤꯗ ꯂꯩꯔꯦ ꯍꯥꯏꯔꯒ ꯊꯋꯥꯏ ꯌꯥꯎꯅ ꯁꯤꯡꯂꯨꯞ ꯆꯤꯡꯉꯒ ꯑꯦꯁꯤꯌꯥ ꯃꯥꯏꯅꯔꯁꯤꯗ ꯁꯤꯡꯂꯨꯞ ꯇꯔꯦꯠ ꯑꯗꯨ ꯂꯤꯡꯈꯠꯂꯝꯕꯗꯣ ꯃꯍꯥꯛꯅꯤ ꯍꯥꯏꯕ ꯃꯌꯥꯝꯅ ꯈꯪꯕꯤꯔꯤꯕ ꯑꯗꯨꯅꯤ꯫ ꯅꯨꯡꯁꯤꯕ ꯖꯣꯍꯥꯟꯅ ꯑꯦꯐꯦꯁꯥꯗ ꯂꯩꯅ ꯂꯩꯅ ꯁꯚꯦꯟ ꯆꯔꯆꯦꯁ ꯐꯣꯡꯗꯣꯛꯄꯤꯕꯗ ꯌꯥꯎꯔꯤꯕ ꯔꯤꯚꯦꯂꯦꯁꯟꯒꯤ ꯁꯤꯡꯂꯨꯞ ꯇꯔꯦꯠ, ꯑꯦꯐꯦꯁꯁ, ꯁꯃꯔꯅꯥ, ꯄꯔꯒꯃꯝ, ꯗꯥꯌꯇꯤꯔꯥ, ꯁꯔꯗꯤꯁ, ꯐꯤꯂꯥꯗꯦꯜꯐꯤꯌꯥ, ꯂꯦꯑꯣꯗꯤꯁꯤꯌꯥ ꯍꯥꯏꯔꯤꯕ ꯁꯤꯡꯂꯨꯞ ꯇꯔꯦꯠ ꯑꯁꯦ ꯃꯍꯥꯛꯅ ꯂꯤꯡꯈꯠꯈꯤꯕꯅꯤ꯫ ꯃꯇꯝꯒꯤ ꯈꯣꯡꯂꯣꯏ ꯃꯇꯨꯡ ꯏꯟꯅ ꯖꯣꯍꯟꯅ ꯑꯦꯐꯦꯁꯥ ꯁꯤꯡꯂꯨꯞ ꯑꯁꯤꯗꯒꯤ ꯍꯥꯏꯔꯤꯕ ꯁꯤꯡꯂꯨꯞ ꯇꯔꯦꯠ ꯑꯁꯦ ꯃꯊꯪ ꯃꯊꯪ ꯂꯤꯡꯈꯠꯄ ꯌꯥꯅꯅꯕꯒꯤꯗꯃꯛ ꯈꯣꯡꯁꯥꯟꯗꯨꯅ ꯃꯍꯥꯛ ꯊꯕꯛ ꯁꯨꯕ ꯍꯧꯔꯝꯃꯤ, ꯆꯠꯂꯝꯃꯤ꯫ ꯅꯨꯡꯁꯤꯕ ꯀꯧꯕ ꯑꯁꯤꯒꯤ ꯃꯇꯥꯡꯗꯅꯤ ꯃꯄꯥꯁꯤꯡꯅ ꯇꯝꯖꯅꯕ ꯑꯩꯅ ꯃꯇꯦꯛ ꯑꯃꯇꯪ ꯂꯤꯖꯒꯗꯧꯔꯤꯕꯁꯦ꯫ ꯑꯍꯜ ꯑꯣꯏꯔꯛꯂꯕ ꯖꯣꯍꯟꯅ ꯑꯦꯐꯦꯁꯥ ꯁꯤꯡꯂꯨꯞꯇꯒꯤ ꯑꯇꯣꯞꯄ ꯁꯤꯡꯂꯨꯞ ꯇꯔꯦꯠ ꯑꯁꯦ ꯃꯊꯪ ꯃꯊꯪ ꯇꯔꯨꯛ ꯑꯁꯦ ꯂꯤꯡꯈꯠꯅꯕ ꯆꯠꯄ ꯃꯇꯝꯗ ꯆꯤꯡ ꯎꯃꯪ ꯃꯆꯥ ꯑꯃ ꯂꯥꯜꯂꯒ ꯍꯦꯛ ꯍꯦꯛ ꯆꯠꯂꯤ꯫ ꯅꯣꯡꯃꯗꯤ ꯅꯍꯥ ꯑꯣꯏꯔꯕ ꯗꯥꯀꯨ ꯀꯥꯡꯕꯨ ꯑꯃꯅ ꯃꯥꯕꯨ ꯐꯥꯔꯦ, ꯍꯥꯠꯅꯅꯕ ꯊꯧꯔꯥꯡ ꯇꯧꯔꯦ꯫ ꯃꯥꯒꯤ ꯃꯄꯣꯠ ꯃꯔꯟ ꯃꯨꯟꯅꯅꯕꯒꯤꯗꯃꯛ ꯃꯥꯕꯨ ꯃꯐꯤ ꯆꯤꯡꯊꯣꯛꯄꯤꯔꯦ, ꯈꯥꯎ ꯃꯨꯟꯈ꯭ꯔꯦ꯫ ꯃꯈꯣꯏꯅ ꯃꯨꯟꯕ ꯌꯥꯕ ꯀꯔꯤ ꯀꯔꯤ ꯌꯥꯎꯏ ꯍꯥꯏꯅ ꯌꯦꯡꯂꯨꯕ ꯃꯇꯝꯗ, ꯅꯨꯡꯁꯤꯕ ꯖꯣꯍꯟꯗ ꯃꯈꯣꯏꯅ ꯐꯪꯕ ꯌꯥꯕ ꯁꯅꯥ ꯂꯨꯄꯥ ꯂꯟꯊꯨꯝ ꯑꯃꯠꯇ ꯌꯥꯎꯔꯝꯗꯦ꯫ ꯃꯈꯣꯏꯅ ꯖꯣꯍꯟꯕꯨ ꯀꯅꯥꯅꯣ ꯍꯥꯏꯅ ꯌꯥꯝꯅ ꯏꯀꯥꯏ ꯈꯨꯝꯅꯕ ꯌꯥꯎꯗꯅ ꯎꯁꯤꯠꯇꯅ ꯊ꯭ꯔꯤꯇꯟ ꯇꯧꯕꯤꯕ ꯃꯇꯝꯗ, ꯅꯨꯃꯤꯠꯀꯨꯝꯅ ꯉꯥꯜꯂꯕ ꯅꯨꯡꯁꯤꯕ ꯃꯥꯏꯊꯣꯡ ꯑꯗꯨꯅ, ꯅꯨꯡꯁꯤꯕ ꯃꯤꯠꯁꯅꯥ ꯑꯗꯨꯅ ꯑꯗꯨꯒꯨꯝꯕ ꯗꯥꯀꯨꯒꯤ ꯅꯍꯥ ꯑꯣꯏꯔꯤꯕ ꯂꯤꯗꯔ ꯑꯗꯨꯗ ꯑꯣꯟꯁꯤꯜꯂꯒ ꯃꯥꯅ ꯅꯣꯛꯐꯦꯠ ꯇꯧꯔꯒ ꯍꯥꯏꯔꯝꯃꯤ, "ꯅꯨꯡꯁꯤꯕ ꯏꯆꯥ, ꯏꯄꯥꯗꯤ ꯏꯕꯨꯡꯉꯣꯒꯤ ꯃꯅꯥꯏ ꯑꯣꯏꯅ ꯀꯣꯏꯆꯠ ꯆꯠꯆꯕꯅꯤ꯫ ꯏꯕꯨꯡꯉꯣ ꯖꯤꯁꯨ ꯈ꯭ꯔꯤꯁꯇꯒꯤ ꯁꯦꯕꯣꯛꯅꯤ꯫ ꯄꯥꯞ ꯀꯣꯛꯄꯤꯕ, ꯅꯨꯡꯁꯤꯕꯤꯕꯒꯤ ꯄꯥꯎꯖꯦꯜ ꯄꯨꯗꯨꯅ ꯆꯠꯂꯤꯕꯅꯤ꯫ ꯄꯨꯟꯁꯤ ꯑꯁꯦ ꯅꯪꯒꯤ ꯅꯠꯇꯦ, ꯏꯁꯣꯔꯅ ꯄꯤꯕꯤꯕ ꯄꯨꯟꯁꯤꯅꯤ꯫ ꯅꯪꯅ ꯂꯥꯜꯂꯨꯕꯗ ꯀꯣꯛꯄꯤꯕ ꯉꯝꯕ ꯖꯤꯁꯨ ꯈ꯭ꯔꯤꯁꯇ ꯂꯩ꯫ ꯃꯥꯒꯤ ꯅꯨꯡꯁꯤꯕꯗꯤ ꯁꯃꯨꯗ꯭ꯔ ꯑꯁꯤꯅ ꯃꯨꯛ ꯑꯣꯏꯔꯦ ꯍꯥꯏꯔꯒ, ꯍꯧꯔꯤꯕ ꯄ꯭ꯔꯤꯊꯤꯕꯤꯒꯤ ꯎꯄꯥꯜ ꯋꯥꯄꯥꯜ ꯑꯁꯤꯅ ꯀꯣꯂꯣꯝ ꯑꯣꯏꯔꯦ ꯍꯥꯏꯔꯒ, ꯑꯍꯥꯡꯕ ꯑꯇꯤꯌꯥꯅ ꯆꯦꯕꯥꯡ ꯑꯣꯏꯔꯒ, ꯖꯤꯁꯨ ꯈ꯭ꯔꯤꯁꯇꯒꯤ ꯅꯨꯡꯁꯤꯕ ꯏꯕ ꯃꯇꯝꯗ ꯃꯨꯛ ꯁꯃꯨꯗ꯭ꯔ ꯀꯪꯕꯅ ꯍꯥꯟꯒꯅꯤ, ꯄ꯭ꯔꯤꯊꯤꯕꯤꯒꯤ ꯎꯄꯥꯜ ꯋꯥꯄꯥꯜ ꯂꯣꯏꯕꯅ ꯍꯥꯟꯒꯅꯤ, ꯑꯇꯤꯌꯥꯒꯤ ꯉꯝꯈꯩ ꯂꯣꯏꯈꯤꯕꯅ ꯍꯥꯟꯒꯅꯤ꯫ ꯃꯥꯒꯤ ꯅꯨꯡꯁꯤꯕ ꯋꯥꯔꯤꯅ ꯀꯣꯟꯅ ꯑꯗꯨꯝ ꯀꯣꯟꯅꯗꯗꯨꯅ ꯂꯩꯍꯧꯔꯒꯅꯤ꯫ ꯖꯤꯁꯨ ꯈ꯭ꯔꯤꯁꯇꯗꯤ ꯅꯨꯡꯁꯤ ꯍꯩꯕ ꯏꯁꯣꯔꯅꯤ꯫ ꯄꯥꯄꯤꯁꯤꯡꯕꯨ ꯃꯥꯅ ꯀꯧꯕ ꯂꯥꯛꯄꯅꯤ, ꯙꯔꯃ ꯆꯦꯟꯕꯕꯨ ꯅꯠꯇꯦ꯫ ꯃꯤꯑꯣꯏꯕꯅ ꯁꯤꯔꯕ ꯃꯇꯨꯡꯗ ꯂꯣꯝꯕ ꯅꯥꯏꯗꯅ ꯆꯥꯛꯂꯤꯕ ꯅꯣꯔꯣꯛ ꯃꯩꯒꯤ ꯄꯥꯠ ꯑꯗꯨꯗ ꯃꯩꯔꯤ ꯍꯦꯟꯅ ꯆꯥꯈꯠꯅꯅꯕ ꯅꯁꯥꯃꯛꯄꯨ ꯁꯤꯡ ꯑꯣꯏꯔꯤꯕ ꯅꯪꯕꯨ ꯀꯧꯕꯤꯔꯤ ꯖꯤꯁꯨ ꯈ꯭ꯔꯤꯁꯇꯅ꯫" ꯗꯥꯀꯨꯗꯨꯅ ꯍꯥꯏꯔꯝꯃꯤ, "ꯄꯣꯛꯄꯗꯒꯤ ꯏꯃꯥ ꯏꯄꯥꯒꯤ ꯃꯤꯅꯨꯡꯁꯤ ꯈꯪꯗ꯭ꯔꯕ, ꯅꯨꯡꯁꯤꯕꯤꯕ ꯌꯥꯎꯗ꯭ꯔꯕꯁꯤꯗ ꯁꯪꯁꯥꯔꯁꯤꯗ ꯑꯩꯒꯨꯝꯕ ꯗꯥꯀꯨ ꯑꯃꯕꯨ ꯅꯨꯡꯁꯤꯕ ꯂꯩꯔꯝꯈꯤꯒꯗ꯭ꯔꯅꯦ?" ꯖꯣꯟꯅ ꯍꯥꯏꯔꯝꯃꯤ, "ꯀ꯭ꯔꯣꯁ ꯃꯊꯛꯇ ꯃꯄꯨꯟꯁꯤ ꯆꯨꯞꯄ ꯐꯠꯇꯕꯗ ꯇꯧꯗꯨꯅ ꯂꯥꯛꯂꯕ ꯃꯤꯍꯥꯠꯄ ꯗꯥꯀꯨ ꯑꯅꯤꯒ ꯂꯣꯏꯅꯅ ꯄꯥꯡ ꯇꯤꯡꯕ ꯃꯤꯀꯨꯞꯇ ꯗꯥꯀꯨ ꯑꯃꯅ ꯑꯣꯟꯁꯤꯜꯂꯒ, 'ꯏꯕꯨꯡꯉꯣ, ꯅꯪꯒꯤ ꯅꯤꯡꯊꯧ ꯂꯩꯕꯥꯛꯇ ꯉꯁꯤ ꯅꯅꯥꯏꯕꯨ ꯅꯤꯡꯁꯤꯡꯕꯤꯌꯨ' ꯍꯥꯏꯕ ꯀꯥꯟꯗ, ꯋꯥꯍꯪ ꯑꯃꯠꯇ ꯍꯪꯗꯅ ꯅꯨꯡꯁꯤꯕꯤꯕ ꯖꯤꯁꯨ ꯈ꯭ꯔꯤꯁꯇꯅ, 'ꯅꯪ ꯉꯁꯤ ꯑꯩꯒ ꯂꯣꯏꯅꯅ ꯄꯦꯔꯥꯗꯥꯏꯁꯇ ꯂꯩꯒꯅꯤ' ꯍꯥꯏꯗꯨꯅ ꯀꯟꯕꯤꯈꯤ꯫ ꯀ꯭ꯔꯣꯁ ꯃꯊꯛꯇ ꯗꯥꯀꯨ ꯑꯗꯨꯅ ꯋꯥꯍꯩ ꯑꯃꯇꯪ ꯄꯨꯛꯅꯤꯡ ꯍꯣꯡꯖꯕ ꯃꯤꯀꯨꯞꯇ ꯀꯟꯕꯤꯕ ꯖꯤꯁꯨ ꯈ꯭ꯔꯤꯁꯇꯅꯤ꯫ ꯄꯦꯔꯥꯗꯥꯏꯁꯇ ꯅꯪꯒꯤ ꯅꯐꯝ ꯂꯩ, ꯉꯁꯤꯃꯛ ꯅꯪ ꯍꯤꯡꯕꯒꯤ ꯂꯥꯏꯔꯤꯛꯇ ꯅꯃꯤꯡ ꯏꯁꯤꯜꯂꯨ꯫ ꯖꯤꯁꯨ ꯈ꯭ꯔꯤꯁꯇꯗ ꯅꯄꯥꯞ ꯍꯥꯏꯗꯣꯛꯆꯧ, ꯑꯩ ꯅꯪꯒꯤ ꯅꯊꯛꯇ ꯈꯨꯠ ꯊꯝꯗꯨꯅ ꯄ꯭ꯔꯥꯔꯊꯅꯥ ꯇꯧꯒꯦ꯫ ꯗꯥꯀꯨ ꯅꯍꯥ ꯑꯗꯨꯅ ꯑꯣ ꯈꯣꯡꯅ ꯀꯞꯂꯒ ꯖꯤꯁꯨ ꯈ꯭ꯔꯤꯁꯇꯗ ꯄꯥꯞ ꯍꯥꯏꯗꯣꯛꯆꯈꯤ꯫ ꯏꯕꯨꯡꯉꯣ, ꯅꯨꯡꯁꯤꯕ ꯖꯣꯍꯥꯟꯅ ꯃꯥꯕꯨ ꯈꯨꯠ ꯊꯝꯗꯨꯅ ꯄ꯭ꯔꯥꯔꯊꯅꯥ ꯇꯧꯕꯤꯔꯒ, ꯗꯥꯀꯨꯒꯤ ꯐꯤꯖꯣꯜ ꯍꯣꯡꯗꯣꯛꯂꯦ ꯍꯥꯏꯔꯒ ꯃꯍꯥꯛꯅ ꯅꯧꯅ ꯂꯤꯡꯈꯠꯂꯤꯕ ꯁꯤꯡꯂꯨꯞ ꯑꯗꯨꯗ ꯗꯥꯀꯨ ꯑꯗꯣ ꯄꯣꯔꯛꯈꯤ꯫ ꯅꯍꯥ ꯑꯣꯏꯔꯕ ꯗꯥꯀꯨ ꯑꯗꯣ ꯏꯕꯨꯡꯉꯣꯒ, ꯖꯣꯍꯟ ꯅꯨꯡꯁꯤꯕꯒ ꯂꯣꯏꯅꯅ ꯏꯕꯨꯡꯉꯣꯒꯤ ꯁꯦꯕꯥ ꯇꯧꯃꯤꯟꯅꯔꯦ꯫ ꯏꯕꯨꯡꯉꯣꯒꯤ ꯋꯥ ꯄꯥꯎ ꯑꯁꯦ ꯇꯥꯔꯦ, ꯑꯐꯕ ꯈ꯭ꯔꯤꯁꯇꯤꯌꯥꯟ ꯑꯃ ꯑꯣꯏꯔꯦ꯫ ꯃꯔꯨꯞꯁꯤꯡ, ꯅꯨꯡꯁꯤꯕ ꯍꯥꯏꯕꯁꯤꯅ ꯖꯣꯍꯟꯅ ꯗꯥꯀꯨ ꯐꯥꯎꯕ ꯖꯣꯏ ꯇꯧꯕ ꯉꯝꯈꯤ꯫ ꯃꯇꯝꯒꯤ ꯈꯣꯡꯂꯩ ꯃꯇꯨꯡ ꯏꯟꯅ ꯏꯁꯣꯔꯅ ꯃꯉꯣꯟꯗ ꯁꯤꯡꯂꯨꯞ ꯇꯔꯦꯠ ꯑꯁꯤ ꯂꯤꯡꯈꯠꯅꯅꯕ ꯏꯟꯁꯤꯟꯕꯤꯕ ꯃꯔꯝꯅ, ꯑꯇꯣꯞꯄ ꯁꯤꯡꯂꯨꯞ ꯑꯃꯗ ꯑꯃꯨꯛ ꯑꯐꯕ ꯋꯥꯄꯥꯎ ꯁꯟꯗꯣꯛꯅꯕ ꯁꯤꯡꯂꯨꯞ ꯂꯤꯡꯈꯠꯅꯕ ꯑꯩ ꯆꯍꯤ ꯈꯔ ꯆꯠꯂꯨꯒꯦ꯫ ꯅꯨꯡꯁꯤꯔꯕ ꯑꯩꯒꯤ ꯏꯆꯥꯅꯨꯄꯥ, ꯅꯪꯅꯅꯦ ꯄꯥꯁꯇꯔꯒꯤ ꯃꯇꯦꯡ ꯄꯥꯡꯉꯦ ꯍꯥꯏꯔꯒ ꯅꯪ ꯊꯧꯒꯜ ꯇꯧꯗꯨꯅ ꯂꯩꯔꯝꯃꯨ ꯍꯥꯏꯅ ꯁꯤꯟꯅꯔꯝꯃꯤ꯫ ꯖꯣꯟ ꯑꯇꯣꯞꯄ ꯃꯐꯝ ꯑꯃꯗ ꯆꯍꯤ 1-2 ꯆꯠꯂꯨꯔꯦ ꯍꯥꯏꯔꯒ ꯍꯜꯂꯛꯄ ꯃꯇꯝꯗꯗꯤ, ꯅꯨꯡꯁꯤꯔꯕ ꯗꯥꯀꯨ ꯑꯣꯏꯔꯝꯕꯗꯒꯤ ꯄꯨꯛꯅꯤꯡ ꯍꯣꯡꯈ꯭ꯔꯕ ꯅꯍꯥ ꯑꯗꯨꯒꯤ ꯃꯪꯂꯥꯟ ꯃꯪꯗꯨꯅ ꯁꯥꯡꯂꯕ ꯂꯝꯖꯥꯎ ꯂꯝꯍꯥꯡꯗ ꯂꯥꯛꯂꯒ ꯁꯤꯡꯂꯨꯞ ꯑꯗꯨꯗ ꯊꯨꯡꯂꯕ ꯃꯤꯀꯨꯞꯇꯗꯤ, ꯗꯥꯀꯨ ꯑꯗꯨꯗꯤ ꯁꯤꯡꯂꯨꯞ ꯂꯨꯆꯤꯡꯕ ꯑꯗꯨꯒ ꯌꯥꯅꯔꯛꯇꯕꯗꯒꯤ ꯑꯃꯨꯛ ꯍꯥꯟꯅꯒꯤ ꯗꯥꯀꯨꯒꯤ ꯂꯝꯕꯤꯗ ꯆꯠꯈ꯭ꯔꯦ ꯍꯥꯏꯅ ꯄꯥꯎ ꯇꯝꯂꯝꯃꯤ꯫ ꯖꯣꯟꯅ ꯃꯃꯤꯠꯇꯒꯤ ꯄꯤ ꯁꯤꯟꯊꯔꯒ ꯀꯞꯂꯝꯃꯤ꯫ ꯑꯗꯨꯒꯨꯝꯕ ꯃꯥꯡꯈ꯭ꯔꯕ ꯗꯥꯀꯨ ꯑꯗꯣ ꯍꯥꯟꯅꯗꯒꯤ ꯁꯔꯨꯛ ꯑꯅꯤ ꯑꯃꯨꯛ ꯗꯕꯜ ꯐꯠꯇꯕ ꯑꯣꯏꯈ꯭ꯔꯦ ꯍꯥꯏꯅꯁꯨ ꯄꯥꯎ ꯇꯝꯂꯝꯃꯤ꯫ ꯖꯣꯍꯟꯅ ꯅꯨꯡꯁꯤꯕ ꯀꯧꯕ ꯑꯗꯨ ꯈꯛꯇꯅ ꯖꯣꯏ ꯑꯣꯏꯕ ꯉꯝꯒꯅꯤ ꯍꯥꯏꯕ ꯊꯥꯖꯗꯨꯅ, ꯋꯥꯔꯧꯗꯨꯅ ꯆꯠꯈ꯭ꯔꯕ ꯃꯆꯥꯅꯨꯄꯥ ꯑꯗꯨꯒꯤ ꯈꯣꯡꯒꯨꯜ ꯂꯤꯗꯨꯅ, ꯑꯍꯜ ꯑꯣꯏꯔꯛꯂꯕ ꯃꯍꯥꯛꯅ ꯆꯤꯡꯒꯤ ꯂꯝꯗꯝ ꯑꯗꯨꯗ ꯆꯩꯁꯨ ꯁꯨꯗꯨꯅ, ꯌꯥꯎ 100 ꯂꯩꯕ ꯌꯥꯎ ꯁꯦꯟꯕ ꯑꯃꯒꯤ ꯑꯃ ꯃꯥꯡꯈꯤꯕꯗ 99ꯕꯨ ꯍꯨꯟꯗꯣꯛꯂꯝꯂꯒ, ꯃꯥꯡꯈ꯭ꯔꯕꯗꯨꯕꯨ ꯊꯤꯔꯣꯏꯗꯕ ꯀꯅꯥ ꯂꯩꯕꯒꯦ ꯍꯥꯏꯕꯁꯦ ꯃꯆꯤꯟꯗ ꯁꯣꯜꯂꯝꯂꯒ, ꯀꯝꯂꯥꯛ ꯀꯨꯔꯨ ꯁꯨꯡꯂꯛꯂꯕ, ꯆꯩꯁꯨ ꯌꯥꯎꯗꯅ ꯆꯠꯄ ꯋꯥꯔꯛꯂꯕ ꯑꯍꯜ ꯑꯣꯏꯔꯛꯂꯕ ꯖꯣꯟ, ꯅꯨꯡꯁꯤꯕ ꯖꯣꯍꯥꯟ, ꯆꯤꯡ ꯂꯝꯗꯝ ꯆꯠꯈ꯭ꯔꯦ꯫ ꯁꯨꯛꯂꯕ ꯖꯪꯒꯜ ꯃꯅꯨꯡꯗ ꯆꯩꯁꯨ ꯑꯗꯨ ꯄꯥꯏꯔꯒ ꯆꯠꯈ꯭ꯔꯦ꯫ ꯈꯣꯟꯖꯦꯜ ꯍꯧꯅ ꯍꯧꯅ ꯅꯨꯡꯁꯤꯕ ꯃꯆꯥꯒꯤ ꯃꯃꯤꯡꯕꯨ ꯀꯣꯏꯀꯧ ꯀꯧꯔꯝꯃꯤ, ꯐꯪꯗꯦ꯫ ꯍꯜꯂꯛꯂꯦ꯫ ꯃꯇꯝ ꯈꯔ ꯂꯩꯔꯒ ꯑꯃꯨꯛ ꯍꯟꯅ ꯖꯪꯒꯜ ꯑꯗꯨꯗ, ꯆꯤꯡ ꯑꯗꯨꯗ ꯆꯠꯈ꯭ꯔꯦ꯫ ꯃꯆꯥꯒꯤ ꯃꯤꯡꯂꯦꯟ ꯄꯜꯂꯒ ꯀꯟꯅ ꯀꯟꯅ ꯇꯦꯡꯊꯥꯗꯨꯅ ꯀꯧꯏ, ꯀꯅꯥꯁꯨ ꯎꯅꯗ꯭ꯔꯦ꯫ ꯑꯃꯨꯛ ꯍꯜꯂꯛꯂꯦ꯫ ꯑꯁꯨꯝꯅ ꯆꯍꯤ ꯀꯌꯥ ꯍꯧꯈ꯭ꯔꯦ꯫ ꯖꯣꯍꯟ ꯌꯥꯝꯅ ꯑꯍꯜ ꯑꯣꯏꯔꯦ꯫ ꯑꯔꯣꯏꯕ ꯑꯣꯏꯅ ꯑꯃꯨꯛꯇꯪꯗꯤ ꯆꯠꯂꯒꯦ ꯍꯥꯏꯕ ꯈꯜꯂꯗꯨꯅ ꯃꯍꯥꯛꯅ ꯆꯩꯁꯨꯗꯨ ꯋꯥꯅ ꯁꯨꯔꯒ ꯅꯨꯡꯁꯥꯒꯤ ꯃꯩꯁꯥ ꯁꯤꯡꯅꯔꯦ ꯍꯥꯏꯔꯒ ꯑꯗꯨꯉꯩ ꯂꯥꯏꯅ ꯀꯥꯔꯝꯕ ꯆꯤꯡ ꯑꯗꯣ ꯉꯁꯤꯗꯤ ꯅꯤꯛꯂꯦ, ꯀꯥꯕ ꯉꯝꯗ꯭ꯔꯦ꯫ ꯆꯤꯡꯌꯥ ꯌꯧꯔꯛꯄ ꯃꯇꯝꯗ ꯇꯦꯡꯊꯥꯔꯒ ꯃꯍꯥꯛꯅ ꯄ꯭ꯔꯥꯊꯅꯥ ꯇꯧꯔ ꯇꯧꯔꯒ, "ꯁꯤꯔꯕꯁꯨ ꯖꯪꯒꯜ ꯑꯁꯤꯗ ꯁꯤꯔꯒꯦ, ꯃꯥꯡꯈ꯭ꯔꯕ ꯏꯆꯥ ꯑꯩꯒꯤ ꯌꯥꯎ ꯑꯗꯣ ꯑꯃꯨꯛꯇꯗꯤ ꯐꯪꯍꯟꯕꯤꯌꯨ" ꯍꯥꯏꯅ ꯖꯤꯁꯨ ꯈ꯭ꯔꯤꯁꯇꯕꯨ ꯀꯧꯖꯔꯝꯃꯤ꯫ ꯏꯈꯪ ꯈꯪꯍꯧꯗꯅ ꯗꯥꯀꯨ ꯀꯥꯡꯕꯨ ꯑꯗꯣ ꯂꯥꯛꯂꯝꯃꯤ꯫ ꯗꯥꯀꯨ ꯅꯍꯥꯗꯣ ꯌꯥꯎꯔꯦ ꯍꯥꯏꯕ ꯃꯍꯥꯛꯅ ꯈꯪꯉꯤ꯫ "ꯏꯄꯥꯒꯤ ꯏꯕꯨꯡꯉꯣ" ꯍꯥꯏꯅ ꯃꯥꯅ ꯀꯧꯔꯝꯃꯤ꯫ "ꯅꯪ ꯏꯄꯥꯒꯤ ꯋꯥꯁꯤꯗꯗꯤ ꯇꯥꯈꯣ" ꯍꯥꯏꯗꯅ꯫ ꯑꯗꯨꯕꯨ ꯇꯥꯗꯕ ꯁꯥꯔꯒ ꯀꯟꯅ ꯆꯠꯈ꯭ꯔꯦ꯫ "ꯑꯃꯨꯛ ꯍꯟꯅ ꯑꯩ ꯈ꯭ꯔꯤꯁꯇꯥꯟ ꯑꯣꯏꯔꯔꯣꯏ" ꯍꯥꯏꯕꯁꯤ ꯈꯟꯈ꯭ꯔꯦ꯫ ꯋꯥꯔꯧꯕꯅ ꯊꯜꯂꯕ ꯗꯥꯀꯨ ꯑꯗꯨꯅ ꯖꯣꯍꯣꯟꯕꯨ ꯅꯨꯡꯁꯤꯔꯕꯁꯨ ꯅꯨꯡꯁꯤꯗꯕ ꯁꯥꯔꯒ ꯆꯠꯈ꯭ꯔꯦ꯫ ꯍꯟꯅ ꯍꯟꯅ ꯃꯥꯅ ꯀꯧꯖꯔꯝꯃꯤ, ꯈꯥꯝꯂꯝꯃꯤ, ꯑꯗꯨꯕꯨ ꯑꯗꯨꯝ ꯆꯠꯈ꯭ꯔꯦ꯫ ꯍꯟꯅ ꯍꯟꯅ ꯀꯧꯖꯔꯝꯃꯤ, ꯇꯥꯟꯅꯕꯁꯨ ꯉꯝꯖꯗꯦ, ꯑꯗꯨꯝ ꯆꯠꯈ꯭ꯔꯦ꯫ ꯁꯣꯜꯂꯕ ꯆꯩꯁꯨ ꯑꯗꯨ ꯁꯨꯔ ꯁꯨꯔꯒ ꯃꯥꯅ ꯁꯨꯝ ꯁꯣꯟꯅ ꯁꯣꯟꯅ ꯀꯧꯔꯕꯁꯨ ꯃꯤꯠꯌꯦꯡꯗꯒꯤ ꯌꯥꯝꯅ ꯇꯥꯝꯈ꯭ꯔꯦ꯫ ꯃꯥꯅ ꯋꯥꯅ ꯊꯛ ꯊꯛ ꯅꯤꯛꯅ ꯂꯦꯞꯂꯒ ꯃꯆꯥꯅ ꯆꯠꯈꯤꯕꯒꯤ ꯃꯤꯠꯌꯦꯡ ꯋꯥꯡꯃ ꯂꯥꯟꯗ꯭ꯔꯤ ꯐꯥꯎꯕꯗꯗꯤ ꯅꯨꯡꯁꯤꯅ ꯌꯦꯡꯖꯍꯧꯔꯒꯦ ꯍꯥꯏꯅ ꯈꯜꯂꯛꯏ꯫ ꯑꯔꯣꯏꯕ ꯑꯣꯏꯅ ꯑꯃꯨꯛꯇꯪꯗꯤ ꯀꯧꯒꯦ ꯍꯥꯏꯗꯨꯅ ꯀꯞꯄ ꯃꯤꯠꯀꯤ ꯄꯤ ꯁꯤꯟꯊꯔꯒ ꯃꯁꯥ ꯊꯛ ꯊꯛ ꯅꯤꯛꯂꯒ ꯂꯩꯖꯕ ꯄꯥꯡꯒꯜ ꯄꯨꯝꯕ ꯑꯗꯨ ꯐꯨꯗꯣꯛꯂꯦ ꯍꯥꯏꯔꯒ ꯃꯥꯅ ꯂꯥꯎꯔꯛꯈꯤ, "ꯏꯄꯥꯒꯤ ꯏꯕꯨꯡꯉꯣ ꯅꯨꯡꯁꯤꯕ, ꯑꯃꯨꯛꯇꯗꯤ ꯇꯥꯈꯣ ꯏꯄꯥꯒꯤ ꯋꯥꯍꯩꯁꯦ꯫ ꯅꯪ ꯆꯠꯀꯦ ꯍꯥꯏꯕꯁꯨ ꯆꯠꯂꯣ, ꯑꯗꯨꯕꯨ ꯁꯣꯜꯂꯕ ꯅꯄꯥ ꯑꯩꯕꯨ ꯊꯥꯗꯣꯛꯂꯒ ꯅꯪ ꯇꯁꯦꯡꯅꯃꯛ ꯆꯠꯄ ꯉꯝꯂꯒꯗ꯭ꯔꯥ, ꯏꯄꯥꯒꯤ ꯏꯕꯨꯡꯉꯣ? ꯑꯍꯜ ꯑꯣꯏꯔꯕ ꯅꯄꯥ ꯑꯩꯕꯨ ꯅꯪꯅ ꯑꯁꯨꯝꯅ ꯊꯥꯗꯣꯛꯑꯒ ꯆꯠꯄꯁꯦ ꯅꯪ ꯉꯝꯃꯤꯕ ꯊꯃꯣꯏ ꯑꯗꯨꯕꯨ ꯀꯔꯝꯕ ꯊꯃꯣꯏꯅꯣ? ꯅꯪ ꯑꯍꯜ ꯑꯣꯏꯔꯕ ꯅꯄꯥ ꯑꯩꯕꯨ ꯅꯨꯡꯁꯤꯗ꯭ꯔꯕ꯭ꯔꯥ? ꯑꯗꯨꯉꯩꯒꯤ ꯅꯄꯥꯅꯦ ꯑꯩꯁꯦ꯫ ꯑꯃꯨꯛꯇꯗꯤ ꯍꯜꯂꯛꯈꯣ" ꯍꯥꯏꯅ ꯀꯧꯔꯝꯃꯤ꯫ ꯑꯗꯨꯕꯨ ꯇꯥꯔꯕꯁꯨ ꯇꯥꯗꯕꯒꯨꯝ ꯆꯠꯈ꯭ꯔꯦ꯫ ꯖꯣꯍꯣꯟꯅ ꯈꯨꯎ ꯂꯩꯇꯥꯅ ꯆꯤꯡꯒꯤ ꯑꯉꯝꯕ ꯑꯗꯨꯗ ꯊꯛ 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 ꯅꯤꯛꯂꯒ ꯃꯆꯥꯒꯤ ꯄꯨꯟꯁꯤ ꯅꯤꯔꯝꯃꯤ, "ꯑꯃꯨꯛꯇꯗꯤ ꯍꯜꯂꯛꯈꯣꯀꯣ, ꯍꯜꯂꯛꯍꯟꯕꯤꯈꯣꯀꯣ, ꯏꯄꯥ ꯏꯁꯣꯔ꯫ ꯅꯨꯡꯁꯤꯔꯕ ꯌꯥꯎ ꯑꯁꯦ ꯎꯅ ꯎꯅ ꯉꯁꯤꯗꯤ ꯀꯟꯖꯕ ꯉꯝꯗ꯭ꯔꯦ" ꯍꯥꯏꯅ ꯀꯞꯂꯝꯃꯤ꯫ ꯇꯞꯅ ꯃꯃꯥꯏ ꯂꯩꯊꯣꯛꯇꯨꯅ ꯇꯝꯄꯥꯛꯂꯣꯝꯗ ꯀꯨꯝꯂꯒꯦ ꯍꯥꯏꯗꯨꯅ ꯇꯝꯄꯥꯛ ꯇꯝꯅ ꯆꯩꯁꯨ ꯁꯨꯗꯨꯅ ꯈꯣꯡꯐꯝ ꯁꯦꯝꯂꯒ ꯀꯨꯝꯕ ꯍꯧꯔꯦ꯫ ꯈꯣꯡꯐꯝ 5, 10 ꯊꯥꯡꯂꯕ ꯃꯇꯝꯗ ꯏꯈꯪ ꯈꯪꯍꯧꯗꯅ ꯇꯨꯡꯗꯒꯤ "ꯅꯨꯡꯁꯤꯕ ꯏꯄꯥ ꯏꯕꯨꯡꯉꯣ, ꯅꯨꯡꯁꯤꯕ ꯄꯟꯊꯧ" ꯍꯥꯏꯗꯨꯅ ꯃꯄꯥꯒꯤ ꯈꯣꯡ ꯀꯣꯜꯂꯝꯃꯤ꯫ ꯌꯦꯡꯂꯨꯕ ꯀꯥꯟꯗꯗꯤ ꯑꯇꯩ ꯑꯣꯏꯔꯝꯗ꯭ꯔꯦ, ꯃꯥꯡꯈ꯭ꯔꯕ ꯗꯥꯀꯨ ꯅꯍꯥꯗꯨ ꯑꯣꯏꯔꯝꯂꯦ꯫ "ꯏꯄꯥꯒꯤ ꯏꯕꯨꯡꯉꯣ, ꯏꯄꯥ ꯄꯦꯜꯂꯦ꯫ ꯅꯪ ꯉꯁꯤꯁꯨ ꯏꯄꯥꯕꯨ ꯅꯨꯡꯁꯤꯔꯝꯃꯦ꯫ ꯑꯍꯜ ꯑꯣꯏꯔꯕ ꯅꯄꯥ ꯑꯩꯕꯨ ꯊꯥꯗꯣꯛꯄ ꯉꯝꯂꯤꯕ ꯊꯃꯣꯏ ꯑꯗꯨ ꯀꯔꯝꯕ ꯊꯃꯣꯏꯅꯣ? ꯑꯩꯗꯤ ꯅꯪ ꯌꯥꯎꯗꯅ ꯍꯤꯡꯕ ꯉꯝꯂꯣꯏ" ꯍꯥꯏꯗꯨꯅ ꯀꯣꯟꯕꯤꯔꯝꯃꯤ꯫ ꯃꯆꯥ ꯗꯥꯀꯨ ꯅꯍꯥꯗꯨꯅ ꯍꯥꯏꯔꯝꯃꯤ, "ꯏꯄꯥ, ꯅꯪꯒꯤ ꯅꯨꯡꯁꯤꯕ ꯑꯗꯨꯅ ꯑꯩꯕꯨ ꯊꯃꯣꯏ ꯖꯣꯏ ꯇꯧꯕꯅꯤ꯫ ꯅꯪꯒꯨꯝꯅ ꯅꯨꯡꯁꯤꯕ ꯄꯥꯁꯇꯔ ꯌꯥꯝꯗꯦ꯫ ꯅꯪꯒꯨꯝꯅ ꯃꯆꯥ ꯑꯣꯏꯅ ꯈꯟꯕꯤꯕ ꯃꯄꯥ ꯌꯥꯝꯗꯦ꯫ ꯅꯪꯒꯤ ꯅꯨꯡꯁꯤꯕꯗ ꯑꯩ ꯃꯥꯏꯊꯤꯔꯦ꯫ ꯑꯩꯅ ꯃꯤꯠꯌꯦꯡ ꯄꯣꯏꯔꯩ ꯇꯥꯝꯅ ꯆꯠꯂꯨꯕꯗꯨꯗꯤ ꯏꯄꯥ, ꯗꯥꯀꯨꯒꯤ ꯐꯤꯖꯣꯜ ꯍꯣꯡꯗꯣꯛꯆꯔꯝꯕꯅꯤ꯫ ꯄꯨꯟꯁꯤꯒꯤ ꯑꯃꯨꯛ ꯍꯟꯅ ꯁꯤꯟꯐꯝ ꯑꯗꯨ ꯊꯥꯗꯣꯛꯂꯒꯦ ꯍꯥꯏꯗꯨꯅ ꯅꯨꯡꯁꯤꯔꯕ ꯃꯔꯨꯞꯁꯤꯡ ꯑꯗꯨ ꯕꯤꯗꯥꯏ ꯄꯤꯖꯔꯝꯕꯅꯤ꯫ ꯂꯥꯛꯑꯣ, ꯑꯩ ꯈꯨꯠ ꯁꯝꯖꯔꯒꯦ, ꯆꯠꯂꯁꯤ" ꯍꯥꯏꯗꯨꯅ ꯍꯜꯂꯛꯂꯒ ꯁꯤꯡꯂꯨꯞ ꯑꯗꯨꯗ ꯑꯃꯨꯛ ꯍꯟꯅ ꯂꯩꯃꯤꯟꯅꯈꯤ ꯍꯥꯏ꯫ ꯖꯣꯟ ꯑꯇꯣꯞꯄ ꯁꯤꯡꯂꯨꯞꯇ ꯆꯠꯂꯝꯗꯥꯏ ꯃꯇꯝꯗ ꯍꯥꯏꯔꯤꯕ ꯗꯥꯀꯨ ꯅꯍꯥ ꯑꯗꯨꯅ ꯁꯤꯡꯂꯨꯞ ꯑꯗꯨꯒꯤ ꯄꯥꯁꯇꯔ ꯑꯣꯏꯅ ꯊꯧ ꯄꯨꯍꯧꯋꯤ, ꯌꯥꯎ ꯁꯦꯜꯍꯧꯋꯤ꯫ ꯖꯣꯟꯅ ꯑꯁꯨꯝꯅ ꯅꯨꯡꯁꯤꯕꯅ ꯗꯥꯀꯨ ꯐꯥꯎꯕ ꯖꯣꯏ ꯇꯧꯕ ꯉꯝꯖꯈꯤ꯫ ꯉꯁꯤ ꯁꯤꯡꯂꯨꯞ ꯑꯁꯤꯗ ꯑꯩꯈꯣꯏꯅ ꯂꯣ ꯈꯛꯇꯪ ꯇꯝꯕꯤꯕ, ꯑꯩꯅ ꯌꯥꯕ ꯏꯆꯥ ꯑꯣꯏꯔꯒꯅ ꯐꯦꯃꯤꯂꯤꯗ ꯑꯣꯏꯔꯕꯁꯨ ꯑꯌꯥꯕ ꯏꯆꯥꯗꯨꯕꯨ ꯂꯨꯅ ꯇꯧꯕ, ꯌꯥꯗꯕ ꯏꯆꯥ ꯑꯣꯏꯔꯒꯅ ꯊꯤꯅ ꯁꯤꯔꯥꯞ ꯄꯤꯗꯨꯅ ꯆꯩꯕ, ꯅꯪꯗ ꯃꯥꯡꯖꯔꯁꯨ ꯀꯔꯤ ꯎꯄꯥꯏ ꯂꯩ, ꯅꯪꯗ ꯃꯥꯡꯖꯔꯣ ꯍꯥꯏꯗꯣꯛꯄ ꯉꯝꯕ, ꯅꯨꯡꯁꯤꯕ ꯏꯆꯥ ꯑꯗꯨꯕꯨ ꯑꯆꯥꯟ ꯃꯤꯔꯥꯟ ꯅꯥꯏꯔꯒ, ꯑꯣꯛꯇꯕ ꯑꯗꯨꯕꯨꯅ ꯏꯟꯊꯣꯛꯄꯤꯔꯒ, ꯍꯥꯏꯕ ꯏꯟꯗꯕ ꯑꯗꯨꯕꯨꯅ ꯆꯩꯕꯤꯔꯒ, ꯍꯥꯏꯕ ꯏꯟꯕ ꯈꯛꯇꯃꯛ ꯈꯟꯗꯣꯛꯄꯤꯕ ꯑꯗꯨ ꯅꯠꯇꯦ꯫ ꯏꯕꯨꯡꯉꯣ ꯖꯤꯁꯨ ꯈ꯭ꯔꯤꯁꯇꯗꯤ ꯃꯥꯡꯈ꯭ꯔꯕ ꯑꯗꯨꯕꯨ ꯊꯤꯕ ꯂꯥꯛꯄꯅꯦ꯫ ꯃꯥꯡꯈ꯭ꯔꯕ ꯑꯗꯨ ꯈꯛꯇꯕꯨ ꯃꯍꯥꯛꯅ ꯅꯨꯡꯁꯤꯕꯅꯦ꯫ ꯏꯃꯨꯡ ꯑꯗꯨꯗ ꯐꯠꯇ꯭ꯔꯕ ꯃꯆꯥꯕꯨꯁꯨ ꯑꯐꯕ ꯑꯗꯨꯒ ꯆꯞ ꯃꯥꯟꯅꯅ ꯐꯍꯟꯕꯤꯕ ꯉꯝꯅꯅꯕꯒꯤꯗꯃꯛ ꯈꯨꯎ ꯂꯩꯇꯥꯅ ꯄꯤ ꯇꯥꯗꯨꯅ ꯍꯨꯃꯥꯡ ꯇꯥꯅ ꯃꯆꯥꯒꯤꯗꯃꯛ ꯊꯋꯥꯏꯒꯤ ꯂꯝꯕꯤꯗ ꯄ꯭ꯔꯥꯔꯊꯅꯥ ꯇꯧꯕ ꯉꯝꯕ, ꯅꯨꯡꯁꯤꯕꯅ ꯐꯠꯇ꯭ꯔꯕ ꯃꯆꯥ ꯑꯗꯨꯕꯨ ꯄꯣꯔꯛꯄ ꯉꯝꯕ ꯅꯨꯡꯁꯤꯕ ꯖꯣꯍꯟꯒꯨꯝꯅ ꯑꯩꯈꯣꯏꯁꯨ ꯏꯆꯥꯁꯤꯡ ꯑꯁꯤꯕꯨ ꯊꯧꯒꯜ ꯇꯧꯁꯤ꯫ ꯏꯆꯥꯁꯤꯡꯗ ꯂꯣ ꯈꯛꯇꯪ, "ꯑꯩꯗꯤ ꯑꯗꯨ ꯌꯥꯗꯦ, ꯑꯩꯒꯤ ꯅꯨꯄꯤꯗꯁꯨ ꯂꯣ ꯈꯛꯇꯪ, ꯑꯩꯗꯤ ꯑꯗꯨ ꯌꯥꯗꯦ, ꯑꯩꯗꯤ ꯄꯨꯡ ꯑꯁꯨꯛꯇ ꯆꯥꯛ ꯄꯤꯌꯨ, ꯅꯈꯣꯏꯅ ꯁ꯭ꯀꯨꯜ ꯀꯥꯒꯗꯕꯅꯤ, ꯇ꯭ꯌꯨꯁꯟ ꯆꯠꯀꯗꯕꯅꯤ, ꯑꯩꯅ ꯌꯥꯗ꯭ꯔꯒꯗꯤ ꯅꯣꯏ ꯂꯥꯏꯔꯤꯛ ꯇꯝꯍꯜꯂꯣꯏ, ꯄꯩꯁꯥ ꯄꯤꯔꯣꯏ" ꯍꯥꯏꯗꯅ ꯂꯣꯗ ꯆꯠꯄ ꯃꯄꯥ ꯑꯣꯏꯕꯤꯔꯅꯨ꯫ ꯊꯧꯖꯥꯜ, ꯒ꯭ꯔꯦꯁꯇ ꯆꯠꯂꯁꯤ꯫ ꯒ꯭ꯔꯦꯁꯇ ꯍꯤꯡꯕ ꯃꯄꯥꯗꯤ ꯀꯔꯝ ꯍꯥꯏꯅ ꯇꯧꯏ? ꯅꯨꯄꯤꯗ ꯆꯥꯛ ꯑꯁꯨꯛꯇ ꯄꯨꯡ ꯄꯤꯒꯗꯕꯅꯤ, ꯄꯨꯡ ꯑꯁꯨꯛꯇ ꯆꯥꯛ ꯄꯤꯒꯗꯕꯅꯤ ꯍꯥꯏꯅ ꯍꯥꯏꯔꯝꯕꯗꯣ ꯊꯧꯖꯥꯜꯒꯤ ꯃꯄꯥ ꯑꯗꯨꯅꯗꯤ ꯅꯨꯄꯤ, ꯄꯨꯡ 8ꯗ ꯑꯩ ꯁꯣꯏꯗꯅ ꯆꯥꯛ ꯆꯥꯗꯕ ꯌꯥꯗꯕꯅꯤ, ꯑꯩ ꯏꯟꯁꯥꯡ ꯑꯁꯤ ꯁꯦꯝꯖꯤꯜꯂꯛꯀꯦꯀꯣ꯫ ꯏꯕꯨꯡꯉꯣ, ꯅꯪꯅ ꯏꯁꯤꯡ ꯑꯁꯦ, ꯃꯔꯣꯏ ꯃꯄꯥꯡꯁꯦ ꯁꯦꯝꯂꯛꯎ, ꯅꯃꯥꯁꯦ ꯄꯨꯡ 8ꯗ ꯆꯥꯛ ꯂꯣꯏꯍꯟꯁꯤ ꯍꯥꯏꯗꯅ ꯃꯇꯦꯡ ꯄꯥꯡꯕꯤꯕ ꯑꯗꯣ ꯊꯧꯖꯥꯜꯗ ꯍꯤꯡꯃꯤꯟꯅꯕ ꯀꯧꯏ꯫ ꯃꯆꯥꯁꯤꯡꯗ ꯋꯥꯔꯛꯄ ꯈꯛꯇꯃꯛ ꯍꯩꯕ, ꯅꯨꯡꯁꯤꯕꯗꯤ ꯈꯪꯗꯕ ꯃꯄꯥ ꯑꯣꯏꯕ, ꯆꯔꯆ ꯃꯅꯨꯡꯗ ꯑꯩꯗꯤ ꯁꯨꯝꯕ ꯄꯥꯁꯇꯔꯅꯤ, ꯁꯨꯝꯕ ꯃꯦꯝꯕꯔꯗꯤ ꯑꯩ ꯌꯥꯗꯦ ꯍꯥꯏꯅ ꯇꯥꯟꯊꯣꯛꯄꯗꯤ ꯍꯩꯕ, ꯈꯣꯝꯖꯤꯟꯕꯗꯤ ꯉꯝꯗꯕ ꯑꯗꯨꯒꯨꯝꯕ ꯄꯥꯁꯇꯔ ꯑꯣꯏꯔꯒꯨꯝꯁꯤ꯫ ꯑꯗꯨꯒꯨꯝꯕ ꯃꯄꯥ ꯑꯗꯨ ꯑꯩꯈꯣꯏ ꯑꯣꯏꯔꯒꯨꯝꯁꯤ꯫ ꯅꯨꯡꯁꯤꯕꯅ ꯐꯠꯇꯕꯁꯤꯡ ꯑꯗꯨꯕꯨ ꯐꯍꯟꯕ ꯉꯝꯕ ꯏꯆꯥ ꯑꯣꯏꯍꯟꯁꯤ꯫ ꯁꯔꯒ ꯂꯩꯕꯥꯛꯇ ꯑꯣꯛꯇꯕꯗꯨ ꯍꯨꯟꯗꯣꯛꯄꯤꯔꯒ ꯌꯧꯔꯛꯇꯕ ꯃꯇꯝꯗ ꯂꯣꯝꯕ ꯅꯥꯏꯗꯅ ꯑꯩꯈꯣꯏ ꯇꯦꯡꯊꯥꯒꯅꯤ꯫ ꯏꯆꯥꯅ ꯅꯣꯔꯣꯛꯀꯤ ꯃꯩꯗ ꯆꯥꯛꯂꯒ, ꯇꯥꯏꯕꯪꯄꯥꯟꯗ ꯊꯤꯅ ꯆꯩꯕꯤꯔꯒ ꯑꯣꯛꯇꯦꯅ ꯏꯟꯊꯣꯛꯄꯤꯈ꯭ꯔꯒ, ꯑꯐꯕ ꯏꯆꯥ ꯑꯗꯨ ꯈꯛꯇꯪ ꯁꯔꯒꯗ ꯌꯧꯔꯒ, ꯃꯤꯒꯤꯅ ꯃꯆꯥꯁꯤꯡ ꯄꯨꯂꯞ ꯄꯨꯂꯞ ꯁꯔꯒ ꯆꯪꯂꯛꯂꯒ, ꯑꯩꯈꯣꯏꯅ ꯏꯆꯥꯕꯨ ꯑꯣꯛꯇꯦꯗꯅ ꯏꯟꯊꯣꯛꯄꯤꯔꯒ, ꯅꯨꯡꯁꯤꯕ ꯍꯥꯏꯕꯁꯤ ꯄ꯭ꯔꯦꯛꯇꯤꯁ ꯇꯧꯗꯕ ꯃꯔꯝꯅ ꯃꯥꯡꯍꯟꯕꯤꯔꯝꯕ ꯃꯄꯥꯁꯤꯡ ꯑꯗꯨꯅ ꯃꯆꯥꯅ ꯅꯣꯔꯣꯛꯇ ꯃꯩ ꯂꯣꯝꯕ ꯅꯥꯏꯗꯅ ꯆꯥꯛꯂꯒ, ꯂꯣꯝꯕ ꯅꯥꯏꯗꯅ ꯃꯥꯅ ꯅꯣꯛꯄ ꯉꯝꯒꯅꯤ ꯍꯥꯏꯅ ꯈꯟꯕ꯭ꯔꯥ? ꯍꯤꯡꯂꯤꯉꯩꯗ ꯃꯄꯥꯁꯤꯡ ꯑꯩꯈꯣꯏꯁꯨ ꯅꯨꯡꯁꯤꯕ ꯍꯥꯏꯕꯁꯤꯅ ꯏꯆꯥꯁꯤꯡꯕꯨ ꯀꯟꯕꯤꯍꯧꯁꯤ꯫ ꯄꯣꯜꯅ ꯍꯥꯏꯈꯤ, ꯕꯥꯏꯕꯜ ꯇꯝꯕꯤꯕ ꯕꯥꯏꯕꯜꯒꯤ ꯑꯣꯖꯥ ꯅꯈꯣꯏꯒꯤ 10,000 ꯂꯩꯕ ꯌꯥꯏ꯫ ꯈ꯭ꯔꯤꯁꯇꯒꯤ ꯃꯔꯤꯗ ꯅꯈꯣꯏꯕꯨ ꯇꯥꯛꯄꯤ ꯇꯝꯕꯤꯕ ꯕꯥꯏꯕꯜ ꯇꯤꯆꯔ 10,000 ꯂꯩꯕ ꯌꯥꯏ꯫ ꯑꯗꯨꯕꯨ ꯑꯩꯗꯤ ꯅꯈꯣꯏꯒꯤ ꯅꯐꯝꯗ ꯅꯄꯥ ꯑꯣꯏꯔꯦ꯫ ꯕꯥꯏꯕꯜ ꯇꯝꯕꯤꯕ ꯑꯣꯖꯥ 10,000 ꯂꯩꯕ ꯌꯥꯏ꯫ ꯂꯣ ꯇꯝꯕꯤꯕ ꯃꯄꯥ 10,000 ꯅꯈꯣꯏꯒꯤ ꯂꯩꯕ ꯌꯥꯏ꯫ ꯑꯗꯨꯕꯨ ꯑꯗꯨꯒꯨꯝꯕ ꯇꯤꯆꯔ, ꯕꯥꯏꯕꯜ ꯇꯤꯆꯔ ꯑꯗꯨ 10,000ꯒ ꯃꯄꯥ ꯑꯃꯒ ꯃꯥꯟꯅꯩ ꯍꯥꯏꯕꯁꯦ ꯄꯣꯜꯅ 1 ꯀꯣꯔꯤꯟ 4:14-15ꯗ ꯇꯝꯕꯤ꯫ ꯑꯩꯅ ꯅꯈꯣꯏꯕꯨ ꯏꯀꯥꯏꯍꯟꯅꯅꯕ ꯃꯁꯤ ꯏꯕ ꯅꯠꯇꯦ, ꯑꯗꯨꯕꯨ ꯑꯩꯅ ꯅꯈꯣꯏꯕꯨ ꯑꯩꯒꯤ ꯅꯨꯡꯁꯤꯕ ꯏꯆꯥꯁꯤꯡꯒꯨꯝꯅ ꯑꯩꯅ ꯆꯦꯛꯁꯤꯟꯅꯕ ꯍꯥꯏꯕꯅꯤ꯫ ꯈ꯭ꯔꯤꯁꯇꯒꯤ ꯃꯔꯤꯗ ꯅꯈꯣꯏꯕꯨ ꯇꯝꯕꯤꯕ ꯃꯤ 10,000 ꯂꯩꯔꯕ ꯐꯥꯎꯕꯗ ꯅꯈꯣꯏꯒꯤ ꯅꯄꯥ ꯌꯥꯝꯅ ꯂꯩꯇꯦ, ꯃꯔꯝꯗꯤ ꯅꯈꯣꯏꯕꯨ ꯑꯐꯕ ꯋꯥ ꯄꯥꯎꯒꯤ ꯃꯄꯥꯅ ꯈ꯭ꯔꯤꯁꯇ ꯖꯤꯁꯨꯗ ꯑꯩꯅ ꯄꯣꯛꯂꯕꯅꯤ꯫ That means, Bible teacher, Bible ꯍꯩꯕ, ꯄꯥꯁꯇꯔ, ꯇꯝꯕꯤꯕ, ꯏꯚꯦꯟꯖꯦꯂꯤꯁ 10,000 ꯂꯩꯕ ꯌꯥꯏ꯫ ꯃꯄꯥ ꯑꯣꯏꯅ ꯁꯤꯡꯂꯨꯞꯄꯨ ꯆꯤꯡꯕꯤꯕ ꯅꯨꯡꯁꯤꯕ ꯄꯥꯁꯇꯔ, ꯅꯨꯡꯁꯤꯕ ꯏꯚꯦꯟꯖꯦꯂꯤꯁꯇꯤ ꯑꯃꯈꯛꯅꯤ꯫ ꯃꯔꯝ ꯑꯗꯨꯅ, a godly father is equal to 10,000 Bible teacher. A godly pastor is equal to 10,000 Bible teacher. ꯃꯔꯝꯗꯤ ꯇꯤꯆꯔ ꯍꯥꯏꯕꯁꯤꯗꯤ ꯑꯣꯖꯥꯅꯤ꯫ ꯑꯣꯖꯥꯗꯣ ꯌꯥꯝꯅ ꯐꯕ ꯑꯣꯏꯔꯕꯁꯨ ꯁ꯭ꯀꯨꯜ ꯑꯗꯨꯗ ꯁ꯭ꯇꯨꯗꯦꯟꯠ ꯁꯥꯇ꯭ꯔꯁꯤꯡ ꯑꯗꯨꯅ ꯂꯣ ꯊꯨꯒꯥꯏꯔꯛꯂꯕ ꯑꯣꯖꯥꯅ ꯋꯥꯔꯅꯤꯡ ꯄꯤꯒꯅꯤ꯫ ꯅꯨꯡꯁꯤꯕ ꯁꯥꯇ꯭ꯔ ꯑꯗꯨꯅ ꯑꯅꯤꯔꯛ ꯑꯣꯛꯇꯕ ꯊꯕꯛ ꯇꯧꯔꯕꯁꯨ ꯋꯥꯔꯅꯤꯡ ꯄꯤꯒꯅꯤ꯫ ꯑꯍꯨꯝꯂꯛ ꯐꯥꯎꯕ ꯌꯦꯡꯕꯤꯔꯝꯕ ꯌꯥꯏ꯫ ꯃꯔꯤꯔꯛ ꯐꯠꯇꯕ ꯊꯕꯛ ꯇꯧꯔꯛꯂꯕꯗꯤ, RR ꯊꯨꯒꯥꯏꯔꯛꯂꯕꯗꯤ, ꯏꯟꯁꯇꯤꯇ꯭ꯌꯨꯁꯟ ꯑꯗꯨꯒꯤ ꯂꯣ, ꯕꯥꯏꯂꯣ, ꯔꯨꯜ ꯂꯣꯏꯅ ꯊꯨꯒꯥꯏꯔꯛꯂꯕꯗꯤ ꯎꯄꯥꯏ ꯂꯩꯇꯦ꯫ ꯃꯀꯣꯛ ꯊꯣꯡꯕꯅ ꯑꯦꯛꯁꯄꯦꯜ, ꯅꯪ ꯁ꯭ꯀꯨꯜꯁꯤ ꯇꯝꯕ ꯌꯥꯔꯔꯣꯏꯅ ꯇꯥꯟꯊꯣꯛꯈꯤꯒꯅꯤ꯫ ꯃꯗꯨ ꯑꯣꯖꯥ ꯑꯗꯨꯅ ꯅꯨꯡꯁꯤ ꯅꯨꯡꯁꯤꯅ ꯑꯗꯨꯝ ꯇꯥꯟꯊꯣꯛꯈꯤꯒꯅꯤ꯫ ꯃꯔꯝꯗꯤ ꯑꯣꯖꯥꯁꯤꯡꯗꯤ ꯂꯣꯒꯤ ꯃꯈꯥꯗ ꯊꯕꯛ ꯇꯧꯖꯕꯅꯤ, ꯃꯊꯛ ꯊꯣꯡꯕꯒꯤ ꯑꯣꯊꯣꯔꯤꯇꯤꯒꯤ ꯃꯈꯥ ꯄꯣꯟꯕꯅꯤ꯫ ꯑꯣꯖꯥ ꯈꯨꯗꯤꯡꯃꯛꯇꯤ ꯂꯣꯗ ꯆꯠꯄꯅꯤꯅ ꯃꯈꯣꯏꯅ ꯍꯥꯏꯕ ꯏꯟꯗꯕ ꯃꯇꯝꯗ ꯁꯥꯇ꯭ꯔ ꯑꯗꯣ ꯑꯗꯨꯝ ꯇꯥꯟꯊꯣꯛꯄꯤꯈꯤꯒꯅꯤ꯫ ꯑꯗꯨꯕꯨ ꯃꯈꯣꯏꯅ ꯐꯠꯇ꯭ꯔꯦ ꯍꯥꯏꯗꯨꯅ ꯈ꯭ꯋꯥꯏꯗꯒꯤ ꯔꯤꯃꯥꯔꯛ ꯊꯝꯕꯤꯗꯨꯅ ꯁ꯭ꯀꯨꯜꯅ ꯂꯥꯏꯔꯤꯛ ꯇꯝꯕ ꯌꯥꯔꯔꯣꯏ, ꯑꯣꯛꯇꯕ ꯁꯥꯇ꯭ꯔꯅꯤ ꯍꯥꯏꯗꯨꯅ ꯔꯤꯃꯥꯔꯛ ꯊꯝꯈ꯭ꯔꯕ, ꯁꯔꯀꯥꯔꯅ ꯔꯤꯃꯥꯔꯛ ꯊꯝꯈ꯭ꯔꯕ ꯑꯗꯨꯒꯨꯝꯕ ꯃꯆꯥꯗꯣ ꯃꯄꯥ ꯑꯗꯨꯒꯤꯗꯤ ꯇꯨꯡꯒꯤ ꯖꯦꯅꯦꯔꯦꯁꯟ ꯑꯣꯏꯒꯗꯧꯔꯤꯕꯅꯤꯅ, ꯑꯣꯛꯇꯕ ꯃꯆꯥ ꯑꯗꯨꯕꯨ ꯀꯣꯏꯄꯨ ꯄꯨꯔꯒ ꯃꯅꯤꯄꯨꯔ ꯄꯨꯝꯕꯗ ꯂꯥꯏꯔꯤꯛ ꯇꯝꯕ ꯌꯥꯔꯣꯏ ꯍꯥꯏꯅ ꯃꯅꯤꯄꯨꯔꯒꯤ ꯒꯚꯔꯟꯃꯦꯟꯠꯅ ꯂꯥꯎꯊꯣꯛꯈꯤꯕ ꯑꯣꯏꯔꯕꯁꯨ, ꯑꯁꯥꯝ ꯕꯣꯔꯗꯇ ꯆꯠꯂꯒꯔꯥ, ꯁꯤꯛꯀꯤꯝꯗ ꯆꯠꯂꯒꯔꯥ, ꯗꯦꯜꯂꯤꯗ ꯄꯨꯔꯒꯔꯥ, ꯑꯣꯛꯇꯕ ꯃꯆꯥꯗꯨꯕꯨ ꯃꯤ ꯑꯣꯏꯅꯅꯕ ꯃꯥꯗꯤ ꯁꯦꯝꯒꯦ ꯈꯜꯂꯛꯀꯅꯤ, ꯂꯥꯏꯔꯤꯛ ꯇꯝꯍꯟꯈꯤꯒꯅꯤ, ꯃꯈꯣꯡ ꯄꯥꯏꯖꯗꯨꯅ ꯏꯟꯁꯇꯤꯇ꯭ꯌꯨꯁꯟꯁꯤꯡꯗ ꯅꯣꯟꯖꯔꯨꯒꯅꯤ, ꯃꯆꯥꯕꯨ ꯃꯤ ꯑꯣꯏꯅꯅꯕꯒꯤꯗꯃꯛ ꯁꯦꯝꯒꯠꯂꯛꯀꯅꯤ꯫ ꯑꯣꯖꯥꯁꯤꯡꯒꯤꯗꯤ ꯅꯪ ꯐꯠꯇ꯭ꯔꯦ ꯍꯥꯏꯔꯒ ꯆꯦ ꯑꯃ, ꯔꯤꯃꯥꯔꯛ ꯑꯃ ꯈꯣꯠꯂꯒ ꯃꯥꯕꯨ ꯑꯦꯛꯁꯄꯦꯜ ꯇꯧꯔꯦ ꯍꯥꯏꯅ ꯆꯦ ꯑꯃ ꯑꯣꯔꯗꯔ ꯇꯧꯔꯒ ꯂꯣꯏꯔꯦ꯫ ꯃꯔꯝ ꯑꯗꯨꯅ ꯑꯗꯨꯒꯨꯝꯕ ꯂꯣꯗ ꯆꯠꯄ, ꯂꯥꯜꯂꯕꯗ ꯉꯥꯛꯄꯤꯕ ꯉꯝꯗ꯭ꯔꯕ ꯕꯥꯏꯕꯜ ꯇꯤꯆꯔ 10,000 ꯑꯗꯨꯒ ꯅꯨꯡꯁꯤꯕ ꯖꯣꯍꯟꯅ ꯗꯥꯀꯨ ꯐꯥꯎꯕ ꯖꯣꯏ ꯇꯧꯕ ꯉꯝꯕꯒꯤ ꯊꯃꯣꯏ ꯑꯣꯏꯔꯤꯕ ꯃꯄꯥ ꯑꯣꯏꯅ ꯐꯦꯃꯤꯂꯤ ꯑꯃꯗ ꯁ꯭ꯄꯤꯔꯤꯆꯨꯋꯦꯜ ꯐꯥꯗꯔ ꯑꯣꯏꯖꯕ, ꯆꯔꯆ ꯑꯃꯗ ꯁ꯭ꯄꯤꯔꯤꯆꯨꯋꯦꯜ ꯄꯥꯁꯇꯔ ꯑꯣꯏꯖꯕ, ꯐꯥꯗꯔꯍꯨꯗ ꯑꯣꯏꯅ ꯊꯕꯛ, ꯐꯥꯗꯔ ꯍꯥꯔꯠ ꯑꯣꯏꯅ ꯊꯕꯛ ꯇꯧꯕꯤꯕ ꯃꯗꯨꯒꯨꯝꯕ ꯃꯄꯥ ꯑꯃꯃꯝ ꯈꯛꯇꯅ ꯃꯥꯡꯈ꯭ꯔꯕ ꯃꯆꯥꯁꯤꯡꯕꯨ ꯄꯣꯔꯛꯇꯨꯅ ꯄ꯭ꯔꯚꯨ ꯖꯤꯁꯨ ꯈ꯭ꯔꯤꯁꯇꯗ ꯌꯥꯎ 100 ꯁꯨꯅꯅꯕꯒꯤꯗꯃꯛ ꯃꯥꯡꯈ꯭ꯔꯕ ꯌꯥꯎꯁꯤꯡ ꯑꯗꯨ ꯄꯣꯔꯛꯄ ꯉꯝꯒꯗꯧꯔꯤꯕꯅꯤ꯫ ꯉꯁꯤ ꯃꯄꯥꯁꯤꯡꯒꯤ ꯅꯨꯃꯤꯠ ꯑꯁꯤꯗ ꯃꯆꯥꯁꯤꯡꯕꯨ ꯐꯅꯅꯕ ꯏꯟꯁꯤꯟꯕꯤꯕꯒꯨꯝ, ꯃꯄꯥ ꯑꯩꯈꯣꯏ ꯑꯁꯤꯁꯨ ꯏꯆꯥꯁꯤꯡꯕꯨ ꯑꯐꯕ ꯑꯣꯏꯕ ꯉꯝꯕ, ꯑꯩꯈꯣꯏꯅ ꯈ꯭ꯋꯥꯏꯗꯒꯤ ꯌꯥꯗꯕ ꯑꯣꯛꯇꯕ ꯏꯆꯥꯁꯤꯡ ꯑꯁꯤꯕꯨ ꯀꯟꯕꯤꯅꯕꯒꯤꯗꯃꯛ ꯖꯤꯁꯨꯅ ꯂꯥꯛꯄꯒꯨꯝ, ꯐꯠꯇ꯭ꯔꯕ ꯏꯆꯥꯁꯤꯡ ꯑꯁꯤꯕꯨ ꯅꯨꯡꯁꯤꯕ ꯍꯥꯏꯕꯗꯨꯅ ꯖꯣꯏ ꯇꯧꯔꯒ, ꯁꯤꯡꯂꯨꯞ ꯃꯅꯨꯡꯗꯁꯨ ꯐꯠꯇ꯭ꯔꯕ ꯌꯥꯎꯁꯤꯡ ꯌꯥꯎꯔꯝꯕ ꯌꯥꯏ ꯍꯥꯏꯕ ꯏꯟꯗꯕ, ꯅꯨꯡꯁꯤꯕꯅ ꯖꯣꯏ ꯇꯧꯔꯦ ꯍꯥꯏꯔꯒ ꯗꯥꯀꯨ ꯐꯥꯎꯕꯗ ꯖꯣꯏ ꯇꯧꯕ ꯉꯝꯕ ꯅꯨꯡꯁꯤꯕ ꯖꯣꯍꯟꯒꯤ ꯄꯥꯟꯗꯝ ꯂꯧꯔꯦ ꯍꯥꯏꯔꯒ, ꯑꯣꯛꯇꯕ ꯃꯆꯥꯗꯨꯅ ꯆꯍꯤ ꯀꯌꯥ ꯂꯟ ꯊꯨꯝ ꯃꯥꯡꯍꯟ ꯇꯥꯍꯜꯂꯒ ꯂꯥꯛꯄ ꯃꯇꯝꯗ, ꯃꯄꯥꯗꯨꯅ ꯅꯨꯃꯤꯠ ꯈꯨꯗꯤꯡꯒꯤ ꯅꯣꯡꯖꯨ ꯊꯥꯒꯤ ꯃꯇꯝꯗ, "ꯅꯨꯡꯁꯤꯕ ꯏꯆꯥ ꯖꯥꯀꯣꯕ, ꯃꯉꯥꯎ ꯊꯤꯔꯕ ꯅꯪꯅ ꯅꯪꯒꯤ ꯁꯔꯨꯛ ꯂꯟ ꯊꯨꯝ ꯄꯨꯔꯒ ꯆꯠꯈ꯭ꯔꯤꯕ ꯑꯗꯨꯕꯨ ꯀꯔꯤ ꯆꯥꯔꯝꯒꯗꯒꯦ?" ꯍꯥꯏꯅ ꯇꯦꯡꯊꯥꯗꯨꯅ ꯂꯩ꯫ ꯀꯥꯂꯦꯟꯒꯤ ꯅꯨꯡꯁꯥꯒꯤ ꯃꯩꯁꯥ ꯅꯨꯃꯤꯠ ꯌꯨꯡꯕ ꯃꯇꯝꯗ, ꯃꯉꯥꯎ ꯊꯤꯔꯕ ꯏꯆꯥ ꯑꯗꯨꯕꯨ ꯃꯤꯔꯝ ꯑꯗꯨꯗ ꯅꯨꯡꯁꯥꯒꯤ ꯃꯩꯁꯥ ꯃꯔꯛꯇ ꯀꯔꯝ ꯈꯥꯡꯂꯝꯒꯗꯒꯦ ꯍꯥꯏꯗꯨꯅ ꯃꯆꯥꯒꯤ ꯃꯥꯏꯀꯩ ꯌꯦꯡꯂꯒ ꯀꯞꯇꯨꯅ ꯂꯦꯜꯂꯤ ꯄ꯭ꯔꯣꯗꯤꯒꯜ ꯁꯟꯒꯤ ꯃꯄꯥ ꯑꯗꯨꯅ꯫ ꯅꯣꯡꯖꯨ ꯊꯥꯒꯤ ꯅꯣꯡꯈꯣꯡ ꯐꯨꯏꯅ ꯆꯨꯔꯕ ꯅꯣꯡꯂꯛꯇ ꯑꯈꯥꯛ ꯑꯔꯥꯎ ꯂꯥꯛꯄꯗ ꯈꯪꯄ꯭ꯔꯦꯛ ꯈꯪꯅ ꯍꯧꯒꯠꯂꯦ ꯍꯥꯏꯔꯒ, ꯃꯉꯥꯎ ꯊꯤꯔꯕ ꯏꯆꯥꯅꯨꯄꯥꯗꯨꯕꯨ ꯀꯔꯝꯅ ꯂꯦꯜꯂꯝꯒꯗꯒꯦ ꯃꯤꯔꯩꯕꯥꯛ ꯑꯗꯨꯗ? ꯑꯩꯒꯤ ꯄꯨꯟꯁꯤ ꯑꯁꯤꯅ ꯇꯥꯏꯕꯪ ꯆꯦꯡꯖꯦꯜ ꯂꯣꯏꯗ꯭ꯔꯤꯉꯩꯗ ꯃꯥꯡꯈ꯭ꯔꯕ ꯏꯆꯥꯗꯨ ꯑꯃꯨꯛꯇꯗꯤ ꯎꯖꯒꯦ ꯍꯥꯏꯗꯨꯅ ꯀꯞꯇꯨꯅ ꯂꯩꯔꯝꯃꯤ꯫ ꯃꯆꯥꯒꯤ ꯃꯥꯏꯀꯩ ꯌꯦꯡꯂꯝꯃꯤ꯫ ꯅꯨꯃꯤꯠ ꯈꯨꯗꯤꯡꯒꯤ ꯃꯆꯥꯒꯤ ꯆꯥꯛ ꯁꯔꯨꯛ ꯍꯥꯞꯂꯝꯃꯤ꯫ ꯆꯥꯛ ꯍꯨꯛꯀꯦꯗꯨꯅ ꯑꯍꯥꯎꯕ ꯑꯃꯇꯪ ꯊꯣꯡꯕꯗ ꯊꯥꯡꯒꯠꯂꯨꯕꯗ, ꯃꯥꯡꯈ꯭ꯔꯕ ꯃꯆꯥ ꯅꯤꯡꯁꯤꯡꯂꯒ ꯃꯃꯤꯠꯇꯒꯤ ꯃꯄꯤ ꯁꯤꯟꯊꯔꯒ ꯆꯥꯛ ꯍꯨꯛꯄ ꯉꯝꯈꯤꯗꯦ꯫ ꯅꯣꯡꯃꯇꯁꯨ ꯃꯕꯨꯛ ꯊꯟꯅ ꯆꯔꯥ ꯆꯥꯈꯤꯗꯦ꯫ ꯑꯍꯤꯡ ꯑꯃꯠꯇ ꯃꯄꯨꯡ ꯐꯥꯅ ꯇꯨꯝꯈꯤꯗꯦ꯫ ꯑꯐꯕ ꯃꯆꯥꯅꯨꯄꯥꯗꯨꯗꯤ ꯃꯥ ꯊꯣꯏꯅ ꯈꯟꯗꯦ꯫ ꯍꯥꯏꯕ ꯏꯟꯗ꯭ꯔꯕ ꯃꯆꯥꯗꯨꯒꯤ ꯋꯥꯈꯜꯗ ꯃꯥ ꯀꯞꯇꯨꯅ ꯂꯦꯟꯈꯤ꯫ ꯅꯣꯡꯃꯗꯤ ꯃꯆꯥꯗꯨ ꯍꯜꯂꯛꯄ ꯎꯕꯗ, ꯆꯥꯛꯅꯤ ꯐꯤꯅꯤꯔꯕ ꯂꯩꯕꯥꯛ ꯑꯗꯨꯗ ꯑꯃꯨꯛꯇ ꯎꯗ꯭ꯔꯤꯕ ꯐꯤꯕꯝꯗ ꯃꯆꯥꯅ ꯍꯜꯂꯛꯄ ꯎꯕꯗ, ꯂꯥꯛꯂꯤꯕꯁꯦ ꯃꯆꯥꯅꯤ ꯍꯥꯏꯕ ꯈꯪꯂꯕꯗ ꯃꯍꯥꯛꯅ ꯀꯟꯅ ꯆꯦꯜꯂꯒ ꯃꯆꯥꯕꯨ ꯀꯣꯜꯂꯒ ꯆꯨꯞꯄꯤꯈꯤ꯫ ꯃꯆꯥꯅ ꯍꯥꯏꯈꯤ, "ꯏꯄꯥ, ꯑꯩꯅ ꯁꯔꯒꯕꯨ ꯌꯦꯛꯅꯗꯨꯅ, ꯅꯍꯥꯛꯀꯤ ꯃꯥꯌꯣꯛꯇ ꯌꯦꯛꯅꯗꯨꯅ ꯑꯩ ꯄꯥꯞ ꯇꯧꯈ꯭ꯔꯦ꯫ ꯉꯁꯤꯗꯤ ꯇꯥꯏꯕꯪ ꯄꯨꯟꯁꯤ ꯑꯁꯤꯗ ꯃꯄꯥꯗꯒꯤ ꯂꯥꯞꯊꯣꯛꯄ ꯀꯅꯥ ꯑꯃꯠꯇ ꯍꯤꯡꯕꯒꯤ ꯂꯝꯕꯤ ꯐꯪꯗꯦ꯫ ꯉꯁꯤ ꯑꯩꯅ ꯊꯥꯛꯆꯕ ꯂꯥꯡꯗ ꯑꯩ ꯊꯨꯔꯕꯅꯤ꯫ ꯑꯩꯅ ꯂꯪꯁꯤꯟꯖꯈꯤꯕ, ꯅꯉꯣꯟꯗ ꯂꯪꯁꯤꯟꯈꯤꯕ ꯄꯥꯞꯀꯤ ꯃꯍꯩ ꯏꯁꯥꯅ ꯂꯣꯛꯂꯕꯅꯤ꯫ ꯅꯪꯒꯤ ꯅꯆꯥ ꯑꯣꯏꯕ ꯃꯇꯤꯛ ꯆꯥꯗ꯭ꯔꯦ꯫ ꯏꯄꯥ, ꯅꯨꯡꯁꯤꯕꯤꯗꯨꯅ ꯑꯩꯕꯨ ꯅꯪꯒꯤ ꯑꯅꯦꯛꯄ ꯅꯥꯏꯁꯤꯡꯒꯤ ꯃꯅꯨꯡꯗ ꯃꯤꯅꯥꯏ ꯑꯃ ꯑꯣꯏꯅ ꯑꯩꯕꯨ ꯑꯃꯨꯛꯇꯗꯤ ꯊꯝꯕꯤꯌꯨ꯫ ꯆꯥꯛ ꯆꯔꯥ ꯑꯃꯠꯇꯗꯤ ꯄꯤꯖꯕꯤꯌꯨ" ꯍꯥꯏꯅ ꯃꯄꯥꯒꯤ ꯃꯈꯣꯡ ꯀꯣꯜꯂꯝꯃꯤ꯫ ꯃꯆꯥ ꯇꯦꯡꯊꯥꯈꯣꯜ ꯇꯥꯕꯗ ꯃꯄꯥꯅ ꯑꯣ ꯈꯣꯡꯅ ꯀꯞꯂꯒ, "ꯅꯨꯡꯁꯤꯕ ꯏꯆꯥ ꯖꯥꯀꯣꯕ, ꯏꯆꯥꯅ ꯀꯔꯤꯒꯤ ꯃꯤꯅꯥꯏ ꯑꯣꯏꯒꯗꯧꯔꯤꯕꯅꯣ? ꯏꯄꯥ ꯂꯩꯔꯤꯁꯤꯗꯤ, ꯅꯪꯗꯤ ꯃꯄꯨ ꯑꯣꯏꯒꯗꯕꯅꯦ꯫ ꯃꯥꯡꯈ꯭ꯔꯕ ꯅꯪꯒꯤ ꯋꯥꯈꯜꯗ ꯅꯄꯥ ꯑꯩꯗꯤ ꯄꯨꯟꯁꯤ ꯂꯥꯏꯃꯟ ꯑꯣꯏꯔꯕꯅꯦ꯫ ꯀꯔꯤꯒꯤ ꯏꯆꯥꯕꯨ ꯃꯤꯅꯥꯏ ꯑꯣꯏꯅ ꯑꯣꯏꯒꯗꯧꯔꯤꯕꯅꯣ? ꯀꯅꯥ ꯀꯅꯥ ꯂꯩ? ꯑꯐꯕ ꯐꯤꯖꯣꯜ ꯁꯦꯠꯄꯤꯌꯨ ꯏꯆꯥꯗ, ꯅꯤꯡꯊꯧꯒꯤ ꯐꯤꯖꯣꯜ꯫ ꯃꯈꯨꯠꯇ ꯈꯨꯗꯣꯞ ꯁꯤꯕꯤꯌꯨ, ꯃꯈꯣꯡꯗ ꯈꯣꯡꯎꯞ ꯎꯞꯁꯟꯕꯤꯌꯨ꯫ ꯄꯨꯈ꯭ꯔꯤꯗꯒꯤ ꯉꯥ ꯐꯥꯎ, ꯑꯐꯕ ꯌꯦꯟ ꯐꯖꯕꯁꯤꯡ ꯍꯥꯠꯂꯨ, ꯁꯥ ꯍꯥꯠꯂꯨ, ꯑꯄꯥꯝꯕꯁꯤꯡ ꯍꯥꯠꯂꯨ꯫ ꯂꯩꯕꯥꯛ ꯃꯤꯌꯥꯝ ꯀꯧꯔꯣ, ꯆꯥꯛꯈꯥꯡ ꯄꯥꯡꯊꯣꯛꯁꯤ, ꯀꯨꯝꯍꯩ ꯇꯧꯁꯤ, ꯍꯔꯥꯎꯃꯤꯟꯅꯁꯤ, ꯃꯔꯝꯗꯤ ꯃꯥꯡꯈ꯭ꯔꯕ ꯏꯆꯥꯁꯤꯡ ꯑꯁꯤ ꯐꯪꯂꯦ꯫ ꯁꯤꯔꯨꯕꯗꯒꯤ ꯑꯩꯒꯤ ꯏꯆꯥ ꯍꯤꯡꯂꯛꯂꯦ꯫ ꯀꯣꯟꯁꯤꯟꯕꯤꯔꯒ ꯆꯨꯞꯂꯝꯃꯤ꯫ ꯃꯆꯥꯅꯨꯄꯥ ꯑꯍꯜ ꯑꯗꯨꯅ ꯁꯥꯎꯕ ꯃꯇꯝꯗꯁꯨ, "ꯏꯆꯥꯅꯨꯄꯥ, ꯑꯩꯒꯤ ꯂꯩꯔꯤꯕ ꯈꯨꯗꯤꯡꯃꯛ ꯑꯁꯦ ꯅꯪꯒꯤ ꯉꯥꯛꯇꯅꯦ꯫ ꯏꯆꯥꯒꯤ ꯑꯃꯠꯇ ꯃꯥꯅ ꯁꯣꯛꯂꯣꯏ꯫ ꯅꯅꯥꯎ ꯑꯉꯥꯎꯕꯁꯤꯅ ꯅꯪꯒꯤ ꯌꯨꯝ ꯏꯪꯈꯣꯜꯁꯨ ꯃꯨꯜꯂꯣꯏ꯫ ꯃꯥꯒꯤꯗꯃꯛ ꯃꯇꯤꯛ ꯆꯥꯕ ꯂꯟ ꯑꯩꯒꯤ ꯂꯩ꯫ ꯃꯥꯅ ꯉꯁꯤ ꯍꯣꯡꯗꯣꯛꯂꯤꯕ ꯐꯤꯖꯣꯜ ꯑꯁꯤ ꯅꯪꯒꯤ ꯎꯄꯨꯗꯒꯤ ꯅꯠꯇꯦ, ꯃꯥꯒꯤꯗꯃꯛ ꯑꯦꯛꯁꯇ꯭ꯔꯥ ꯂꯩꯕꯅꯤ꯫ ꯃꯈꯨꯠꯇ ꯁꯤꯕꯤꯔꯤꯕ ꯈꯨꯗꯣꯞꯁꯦ ꯏꯆꯥꯒꯤ ꯈꯨꯗꯣꯞ ꯅꯠꯇꯦ꯫ ꯑꯉꯥꯎꯕ ꯅꯅꯥꯎꯒꯤꯁꯨ ꯃꯄꯥ ꯑꯩꯉꯣꯟꯗ ꯈꯨꯗꯣꯞ ꯊꯝꯃꯤ꯫ ꯃꯈꯣꯡꯅ ꯇꯣꯡꯂꯤꯕ ꯈꯣꯡꯎꯞ ꯑꯁꯦ ꯅꯪꯒꯤ ꯎꯄꯨꯗꯒꯤ, ꯅꯪꯒꯤ ꯁꯨ ꯔꯦꯛꯇꯒꯤ ꯅꯠꯇꯦ꯫ ꯃꯥꯒꯤꯗꯃꯛ ꯏꯄꯥꯗ ꯏꯆꯥꯒꯤ ꯑꯉꯥꯎꯕ ꯃꯥꯒꯤꯁꯨ ꯈꯣꯡꯎꯞ ꯊꯝꯃꯤ꯫ ꯅꯅꯥꯎ ꯑꯁꯦ ꯃꯥꯡꯂꯨꯕꯗꯒꯤ ꯐꯪꯂꯕꯅꯤ, ꯁꯤꯔꯨꯕꯗꯒꯤ ꯍꯤꯡꯂꯛꯂꯕꯅꯤ, ꯍꯔꯥꯎꯃꯤꯟꯅꯒꯗꯕꯃꯛꯅꯤ꯫ ꯂꯥꯎ, ꯍꯔꯥꯎꯃꯤꯟꯅꯁꯦꯅ ꯀꯣꯜꯂꯦ" ꯍꯥꯏꯔꯒ ꯃꯥꯕꯨꯁꯨ ꯒ꯭ꯌꯥꯟ ꯇꯥꯍꯟꯕꯤꯔꯒ, ꯐꯠꯇꯕ ꯃꯆꯥ ꯑꯗꯨꯕꯨꯁꯨ, ꯑꯐꯕ ꯃꯆꯥ ꯑꯗꯨꯕꯨꯁꯨ ꯃꯄꯨ ꯑꯣꯏꯅ, ꯃꯆꯥ ꯑꯣꯏꯅ ꯃꯍꯥꯛꯅ ꯐꯪꯖꯈꯤ꯫ ꯋꯥꯔꯤ ꯑꯁꯤ ꯖꯤꯁꯨ ꯈ꯭ꯔꯤꯁꯇꯅ ꯂꯤꯕꯤꯈꯤꯕꯅꯤ꯫ ꯃꯄꯥ ꯈꯨꯗꯤꯡꯃꯛꯅ ꯁꯔꯒꯒꯤ ꯏꯄꯥ ꯑꯁꯤꯗꯒꯤ ꯇꯝꯖꯒꯗꯕꯅꯤ꯫ ꯉꯁꯤ ꯃꯄꯥꯕꯨ ꯏꯀꯥꯏ ꯈꯨꯝꯅꯔꯤꯕ ꯃꯆꯥ ꯈꯨꯗꯤꯡꯃꯛꯅ ꯑꯩꯈꯣꯏꯕꯨ ꯀꯟꯕꯤꯔꯤꯕ, ꯑꯩꯈꯣꯏꯒꯤꯗꯃꯛ ꯊꯋꯥꯏ ꯊꯥꯅꯕ ꯃꯆꯥ ꯄꯤꯕꯤꯕ ꯉꯝꯕ, ꯃꯥꯡꯈ꯭ꯔꯕ ꯑꯩꯈꯣꯏꯕꯨ ꯁꯔꯒꯒꯤ ꯅꯨꯡꯉꯥꯏꯈ꯭ꯔꯕ ꯊꯋꯥꯏ ꯃꯌꯥꯝ ꯃꯄꯥ ꯑꯃꯗꯤ ꯂꯩꯔꯤꯕ ꯁꯔꯒꯒꯤ ꯄ꯭ꯔꯖꯥ ꯊꯥꯗꯣꯛꯇꯨꯅ ꯌꯥꯎ 90 ꯍꯨꯟꯗꯣꯛꯂꯝꯂꯒ ꯃꯥꯡꯈ꯭ꯔꯗꯨꯕꯨ ꯆꯤꯡꯅꯨꯡꯗ ꯂꯣꯛꯅꯨꯡꯗ ꯁꯨꯛꯂꯕ ꯎꯃꯪꯗ ꯊꯤꯕ ꯆꯠꯄꯒꯨꯝ ꯖꯤꯁꯨ ꯈ꯭ꯔꯤꯁꯇꯅ ꯃꯥꯡꯈ꯭ꯔꯕ ꯑꯩꯈꯣꯏꯕꯨ ꯊꯤꯕ ꯂꯥꯛꯈꯤꯕꯅꯤ꯫ ꯑꯗꯨꯒꯨꯝꯕ ꯅꯨꯡꯁꯤ ꯍꯩꯕ ꯖꯤꯁꯨ ꯈ꯭ꯔꯤꯁꯇꯕꯨꯁꯨ, "ꯄ꯭ꯔꯚꯨ ꯖꯤꯁꯨ ꯈ꯭ꯔꯤꯁꯇ, ꯍꯦꯄꯤ ꯐꯥꯗꯔꯁ ꯗꯦ" ꯍꯥꯏꯅ ꯃꯥꯕꯨꯁꯨ ꯊꯥꯒꯠꯁꯤ꯫ ꯁꯔꯒꯒꯤ ꯏꯄꯥ ꯖꯦꯍꯣꯕꯥ, ꯍꯦꯄꯤ ꯐꯥꯗꯔꯁ ꯗꯦ ꯍꯥꯏꯗꯨꯅ ꯊꯥꯒꯠꯁꯤ꯫ ꯏꯄꯥꯒꯤ ꯅꯨꯡꯁꯤꯕ ꯑꯁꯦ ꯉꯁꯤ ꯃꯄꯥ ꯈꯨꯗꯤꯡꯃꯛꯀꯤ ꯊꯃꯣꯏꯗ ꯍꯥꯞꯆꯤꯟꯕꯤꯔꯁꯅꯨ꯫